ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯁꯥꯐꯣꯡ ꯂꯥꯏꯐꯣꯡ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯁꯥꯐꯣꯡ ꯂꯥꯏꯐꯣꯡ꯫ ꯑꯌꯨꯛꯀꯤ ꯃꯇꯝꯅꯤ꯫ ꯇꯣꯝꯄꯣꯛꯇꯨ ꯊꯕꯛ ꯑꯃ ꯆꯠꯅꯅꯕꯒꯤꯗꯃꯛꯇ ꯄꯔꯞ ꯁꯨꯃꯥꯡꯗ ꯊꯣꯛꯂꯛꯂꯤ꯫ ꯃꯍꯥꯛꯅ ꯑꯗꯨꯝꯅ ꯄꯔꯞ ꯊꯣꯛꯂꯛꯄ ꯑꯗꯨꯗ ꯇꯣꯝꯄꯣꯛꯀꯤ ꯃꯁꯥꯗ ꯀꯔꯤꯅꯣ ꯈꯪꯗꯕ ꯁꯥꯎꯍꯨꯝ ꯑꯃ ꯐꯪꯉꯛꯂꯤ꯫ ꯃꯗꯨꯗꯤ ꯃꯁꯥꯗ ꯏꯁꯥ ꯁꯥꯒꯠꯄ, ꯏꯇꯟ ꯇꯟꯊꯕ, ꯀꯅꯥꯒꯨꯝꯕ ꯑꯃꯅ ꯃꯍꯥꯛꯀꯤ ꯇꯨꯡ ꯃꯥꯡ ꯀꯣꯏꯁꯦꯟ ꯁꯦꯟꯅꯔꯒ ꯂꯩꯕꯒꯤ ꯃꯑꯣꯡ ꯑꯃ ꯏꯇꯧ ꯇꯧꯏ꯫ ꯃꯁꯤꯗꯒꯤꯗꯤ ꯇꯣꯝꯄꯣꯛ ꯑꯗꯣ ꯇꯨꯂꯁꯤꯕꯣꯡ ꯑꯗꯨꯗ ꯈꯨꯔꯨꯝꯖꯔꯝꯂꯕ ꯃꯇꯨꯡꯗ ꯃꯍꯥꯛꯅ ꯆꯠꯂꯤꯕ ꯊꯕꯛ ꯑꯁꯤ ꯇꯦꯛꯇ ꯀꯥꯏꯗꯅ ꯃꯥꯡꯒꯣꯜ ꯑꯣꯏꯅꯅꯕꯒꯤꯗꯃꯛꯇ ꯂꯥꯏ ꯈꯨꯔꯨꯝꯖꯔꯝꯂꯕ ꯃꯇꯨꯡ ꯄꯔꯞ ꯊꯣꯡꯒꯥꯜꯂꯣꯝꯗ ꯊꯣꯔꯛꯂꯤ꯫ ꯃꯁꯤꯒꯤ ꯃꯇꯨꯡ ꯃꯍꯥꯛꯅ ꯊꯣꯡꯒꯥꯜ ꯌꯧꯔꯕꯗ ꯃꯍꯥꯛꯀꯤ ꯅꯧꯅ ꯁꯪꯒꯥꯔꯤꯕ ꯐꯖꯔꯕ ꯌꯨꯝ ꯑꯗꯨꯗ ꯌꯦꯡꯂꯛꯏ꯫ ꯇꯣꯝꯄꯣꯛꯀꯤ ꯌꯨꯝ ꯑꯁꯦ ꯃꯊꯛ ꯃꯈꯥ ꯑꯣꯏꯅ ꯁꯥꯔꯤꯕꯅꯤ꯫ ꯃꯍꯥꯛꯀꯤ ꯃꯆꯥꯅꯨꯄꯤ ꯂꯤꯂꯤꯆꯥ ꯍꯦꯛ ꯄꯣꯛꯂꯛꯄꯗꯒꯤ ꯃꯍꯥꯛ ꯌꯨꯝ ꯑꯁꯦ ꯊꯣꯏꯗꯣꯛ ꯍꯦꯟꯗꯣꯛꯅ ꯅꯨꯡꯉꯥꯏ ꯌꯥꯏꯐꯔꯛꯄ ꯏꯃꯨꯡ ꯑꯃ ꯍꯥꯏꯕꯗꯣ ꯑꯣꯏꯔꯤꯕꯅꯤ꯫ ꯃꯍꯥꯛꯀꯤ ꯅꯨꯄꯤ ꯂꯇꯥꯁꯨ ꯑꯗꯨꯃꯉꯥꯏ ꯌꯨꯝ ꯑꯁꯤꯃ ꯁꯥꯕ ꯉꯝꯖꯔꯛꯄ ꯑꯁꯤꯗ ꯌꯥꯝꯅ ꯍꯔꯥꯎꯖꯔꯤꯕꯅꯤ꯫ ꯇꯣꯝꯄꯣꯛ ꯃꯍꯥꯛꯀꯤ ꯅꯧꯅ ꯁꯥꯔꯤꯕ ꯂꯣꯏꯁꯤꯟꯈ꯭ꯔꯕ ꯌꯨꯝ ꯑꯗꯣ ꯍꯥꯏꯐꯦꯠ ꯃꯣꯃꯣꯟ ꯅꯣꯛꯇꯨꯅ ꯌꯦꯡꯂꯝꯂꯒ ꯃꯍꯥꯛ ꯊꯕꯛ ꯆꯠꯈ꯭ꯔꯤ꯫ ꯇꯣꯝꯄꯣꯛꯅ ꯑꯁꯨꯝꯅ ꯇꯧꯔꯤꯕꯁꯤ ꯊꯕꯛ ꯆꯠꯊꯣꯛꯂꯝꯗꯥꯏ ꯈꯨꯗꯤꯡꯒꯤꯅꯤ꯫ ꯃꯍꯥꯛꯅ ꯌꯥꯝꯅ ꯋꯥꯅ ꯑꯃꯗꯤ ꯃꯔꯨꯞ ꯁꯤꯡꯂꯨꯞ ꯌꯥꯎꯗꯨꯅ ꯄꯩꯁꯥ ꯀꯌꯥ ꯑꯃ ꯇꯨꯡꯁꯤꯟꯖꯔꯕ ꯃꯇꯨꯡꯗ ꯌꯨꯝ ꯑꯁꯦ ꯁꯥꯕ ꯉꯝꯖꯔꯤꯕꯅꯤ꯫ ꯊꯛꯇꯣꯛ ꯆꯥꯊꯣꯛꯇꯕ, ꯁꯦꯟ ꯇꯨꯡꯁꯤꯟꯕꯒꯤ ꯍꯩꯅꯕꯤ ꯂꯩꯕ ꯑꯗꯨꯃꯛꯇꯅ ꯇꯣꯝꯄꯣꯛꯅ ꯐꯖꯔꯕ ꯌꯨꯝ ꯑꯁꯤꯒꯤ ꯃꯄꯨ ꯑꯣꯏꯕ ꯐꯪꯖꯔꯤꯕꯅꯤ꯫ ꯃꯇꯧ ꯑꯁꯨꯝꯅ ꯇꯣꯝꯄꯣꯛ ꯊꯕꯛ ꯆꯠꯈ꯭ꯔꯕ ꯃꯇꯨꯡ ꯇꯣꯝꯄꯣꯛꯅ ꯍꯧꯖꯤꯛꯇ ꯊꯤꯡꯖꯤꯜꯂꯝꯕ ꯃꯈꯣꯏꯒꯤ ꯌꯨꯝꯒꯤ ꯒꯦꯠ ꯑꯗꯣ ꯒ꯭ꯔꯣꯡ ꯒ꯭ꯔꯥꯡ ꯂꯥꯎꯅ ꯀꯅꯥꯒꯨꯝꯕ ꯑꯃꯅ ꯍꯥꯡꯇꯣꯛꯈꯤ꯫ ꯑꯗꯨꯕꯨ ꯍꯥꯡꯇꯣꯛꯂꯤꯕꯗꯨꯗꯤ ꯀꯅꯥꯅꯁꯨ ꯅꯠꯇꯦ, ꯀꯔꯤꯃꯠꯇꯁꯨ ꯂꯩꯕ ꯅꯠꯇꯦ꯫ ꯃꯁꯤꯒꯤ ꯃꯇꯨꯡ ꯁꯣꯝꯗꯅ ꯀꯝꯗꯧꯔꯤ? ꯂꯇꯥꯁꯨ ꯑꯌꯨꯛ ꯉꯟꯇꯥ ꯑꯗꯨꯗ ꯍꯧꯒꯠꯂꯛꯂꯤ꯫ ꯃꯍꯥꯛꯅ ꯍꯧꯒꯠꯂꯛꯂꯤꯕꯁꯤ ꯅꯣꯡ ꯉꯥꯜꯂꯕꯅꯤ꯫ ꯃꯁꯤꯗꯒꯤꯗꯤ ꯂꯇꯥ ꯌꯨꯝꯒꯤ ꯊꯕꯛ ꯏꯪꯈꯥꯡ ꯈꯔ ꯑꯁꯨꯝ ꯍꯣꯠꯅꯔꯤ꯫ ꯂꯤꯂꯤꯆꯥꯗꯤ ꯄꯤꯛꯂꯤ, ꯆꯍꯤ 5-6ꯃꯨꯛꯇꯃꯛ ꯉꯥꯏꯔꯤꯕꯅꯤ꯫ ꯃꯁꯤꯗꯒꯤꯗꯤ ꯂꯤꯂꯤꯆꯥꯁꯨ ꯅꯣꯡ ꯉꯥꯜꯂꯛꯂꯕ ꯑꯗꯨꯗꯗꯤ ꯍꯧꯒꯠꯂꯛꯂꯤ꯫ ꯃꯍꯥꯛꯅ ꯍꯧꯒꯠꯂꯛꯂꯒ ꯂꯇꯥꯕꯨ ꯀꯣꯏꯊꯤ ꯊꯤꯔꯛꯏ꯫ ꯃꯇꯝ ꯑꯗꯨꯗ ꯂꯤꯂꯤꯆꯥꯅ ꯀꯔꯤꯒꯨꯝꯕ ꯈꯣꯟꯖꯦꯜ ꯑꯃ ꯇꯨꯡꯂꯣꯝꯗꯒꯤ ꯇꯥꯏ ꯍꯥꯏꯗꯨꯅ ꯂꯩꯊꯣꯛꯂꯨꯕꯗ ꯃꯍꯥꯛꯀꯤ ꯃꯃꯥꯗꯤ ꯃꯥꯡꯒꯣꯜꯗ ꯋꯥꯏ ꯁꯤꯠꯇꯨꯅ ꯂꯩꯔꯤꯕꯗꯨ ꯎꯔꯤ꯫ ꯃꯇꯝ ꯑꯗꯨꯗ ꯂꯤꯂꯤꯆꯥꯅ ꯉꯁꯥꯏ ꯃꯥꯡꯒꯣꯜꯗ ꯂꯥꯛꯄ ꯃꯇꯝꯗꯗꯤ ꯃꯃꯥꯗꯣ ꯋꯥꯏ ꯁꯤꯠꯍꯧꯗꯕꯅꯤ꯫ ꯑꯗꯨꯒ ꯍꯧꯖꯤꯛ ꯑꯃꯨꯛ ꯋꯥꯏ ꯁꯤꯠꯂꯝꯂꯤꯕ ꯑꯁꯤꯅ ꯀꯝꯗꯧꯔꯤꯕ ꯖꯥꯠꯅꯣ ꯍꯥꯏꯗꯨꯅ ꯂꯤꯂꯤꯆꯥ ꯉꯥꯏꯍꯥꯛꯇꯪ ꯋꯥꯈꯜ ꯈꯜꯂꯒ ꯃꯥꯡꯒꯣꯜꯂꯣꯝꯗ ꯏꯃꯥ ꯀꯧꯗꯨꯅ ꯊꯣꯛꯈ꯭ꯔꯤ꯫ ꯂꯤꯂꯤꯆꯥꯅ ꯑꯗꯨꯝꯅ ꯏꯃꯥ ꯍꯥꯏꯗꯨꯅ ꯀꯧꯔꯒ ꯃꯥꯡꯒꯣꯜꯂꯣꯝꯗ ꯊꯣꯛꯈꯤꯕꯗꯨꯗ ꯂꯇꯥ ꯃꯅꯤꯡꯂꯣꯝꯗ ꯀꯣꯜꯂꯤꯛ ꯋꯥꯏꯔꯝ ꯆꯥꯝꯂꯝꯕꯗꯒꯤ ꯄꯔꯞ ꯃꯆꯥꯅꯨꯄꯤꯒꯤ ꯃꯅꯥꯛꯇ ꯂꯥꯛꯏ꯫ ꯁꯣꯝꯗꯅ ꯂꯤꯂꯤꯆꯥꯗꯣ ꯃꯥꯡꯒꯣꯜ ꯑꯗꯨꯗ ꯀꯣꯏꯂꯩ ꯂꯩꯗꯨꯅ ꯌꯦꯡꯗꯨꯅ ꯂꯩꯔꯤ꯫ ꯂꯇꯥꯅ ꯄꯔꯞ ꯂꯥꯛꯂꯒ "ꯍꯩꯃꯥ, ꯀꯩꯗꯧꯔꯒꯦ ꯅꯪꯗꯤ? ꯅꯃꯥꯏ ꯅꯃꯤꯠꯇꯨ ꯇꯥꯊꯣꯛꯂꯨꯕ ꯌꯥꯗꯕ꯭ꯔꯣ?" ꯑꯁꯨꯝꯅ ꯍꯥꯏꯔꯛꯄꯗ ꯂꯤꯂꯤꯆꯥꯅ ꯃꯃꯥꯗ ꯍꯧꯖꯤꯛꯇ ꯃꯥꯡꯒꯣꯜꯗ ꯋꯥꯏ ꯁꯤꯠꯂꯝꯗꯥꯏꯅ ꯏꯃꯥꯕꯨ ꯍꯥꯏꯗꯨꯅ ꯍꯪꯂꯛꯄꯗ ꯂꯇꯥꯅ "ꯀꯗꯥꯏꯗꯒꯤꯅꯣꯗ, ꯑꯩꯗꯤ ꯆꯥꯛꯁꯪꯗꯒꯤ ꯁꯨꯡꯍꯦꯟ ꯍꯦꯟꯗꯦ, ꯂꯥꯛꯑꯣ ꯍꯥꯏꯗꯨꯅ ꯑꯗꯨꯃꯛ ꯄꯨꯁꯤꯟꯈ꯭ꯔꯦ꯫ ꯂꯤꯂꯤꯆꯥꯁꯨ ꯑꯉꯥꯡꯒ ꯑꯣꯏꯕꯒ ꯃꯍꯥꯛꯅ ꯍꯧꯖꯤꯛ ꯎꯈ꯭ꯔꯤꯕꯗꯣ ꯀꯔꯤꯅꯣ ꯍꯥꯏꯗꯨꯅ ꯌꯥꯝꯅ ꯀꯨꯞꯊꯅ ꯊꯤꯖꯤꯜꯂꯨꯗ꯭ꯔꯦ꯫ ꯃꯁꯤꯒꯤ ꯃꯇꯨꯡ ꯂꯤꯂꯤꯆꯥ ꯃꯃꯥꯒ ꯋꯥꯔꯤ ꯋꯥꯇꯥꯏ ꯁꯥꯟꯅꯗꯨꯅ ꯃꯥꯅ ꯇꯧꯔꯤꯕ ꯊꯕꯛ ꯑꯗꯨꯗ ꯃꯍꯥꯛꯁꯨ ꯍꯩꯕꯣꯏ ꯍꯩꯇꯕꯣꯏ ꯃꯇꯦꯡ ꯄꯥꯡꯂꯤꯕꯅꯤ ꯍꯥꯏꯗꯨꯅ ꯌꯥꯎꯁꯜꯂꯤ꯫ ꯃꯆꯥꯅꯨꯄꯤꯒꯤ ꯃꯇꯧ ꯑꯗꯨ ꯎꯖꯔꯒ ꯂꯇꯥ ꯍꯔꯥꯎꯅ ꯅꯣꯛꯆꯜꯂꯤ꯫ ꯃꯁꯤꯒꯤ ꯃꯇꯨꯡ ꯍꯧꯖꯤꯛꯇꯤ ꯑꯌꯨꯛꯀꯤ ꯃꯇꯝ ꯑꯗꯨ ꯂꯣꯏꯁꯤꯜꯂꯛꯇꯨꯅ ꯆꯥꯛ ꯏꯁꯤꯡ ꯊꯣꯡ ꯊꯥꯛꯅꯕꯒꯤꯗꯃꯛꯇ ꯁꯦꯝ ꯁꯥꯔꯛꯂꯤ꯫ ꯁꯣꯝꯗꯁꯨ ꯇꯣꯝꯄꯣꯛ ꯃꯍꯥꯛꯅ ꯆꯠꯂꯤꯕ ꯊꯕꯛ ꯑꯗꯨ ꯃꯥꯡꯒꯣꯜ ꯑꯣꯏꯗꯨꯅ ꯃꯌꯨꯝꯂꯣꯝꯗ ꯍꯜꯂꯛꯄꯅꯤ꯫ ꯇꯣꯝꯄꯣꯛꯅ ꯑꯗꯨꯝꯅ ꯃꯌꯨꯝꯂꯣꯝꯗ ꯍꯜꯂꯛꯄꯗ ꯃꯍꯥꯛꯀꯤ ꯌꯨꯝ ꯑꯗꯨꯕꯨ ꯅꯣꯛꯐꯦꯠ ꯇꯧꯅ ꯌꯦꯡꯖꯔꯤ꯫ ꯃꯇꯝꯁꯤ ꯅꯨꯃꯤꯠ ꯌꯨꯡꯈꯠꯂꯛꯂꯕꯅꯤ꯫
ꯑꯌꯨꯛꯀꯤ ꯃꯇꯝ ꯑꯣꯏꯖꯔꯒꯁꯨ ꯄꯨꯡ 12 ꯈꯔ ꯍꯦꯜꯂꯛꯂꯕꯅꯤꯅ ꯅꯨꯡꯁꯥ ꯌꯛ ꯂꯧꯈꯠꯂꯛꯄ ꯃꯇꯝꯅꯤ꯫ ꯇꯣꯝꯄꯣꯛ ꯊꯕꯛ ꯋꯥꯅ ꯆꯠꯂꯨꯕꯒꯤ ꯋꯥꯔꯨꯕꯒꯤ ꯃꯁꯥꯒꯗꯣ ꯌꯨꯝ ꯑꯗꯨ ꯎꯖꯕꯗ ꯄꯨꯡꯇꯦꯛ ꯇꯦꯛꯈꯠꯂꯤ꯫ ꯇꯣꯝꯄꯣꯛ ꯌꯥꯝꯅ ꯍꯔꯥꯎꯅ ꯃꯀꯥ ꯂꯥꯝꯅ ꯌꯨꯝ ꯑꯗꯨꯒꯤ ꯃꯅꯨꯡꯗ ꯆꯪꯉꯛꯂꯤ ꯑꯗꯨꯒ ꯂꯇꯥ ꯑꯃꯗꯤ ꯃꯆꯥꯅꯨꯄꯤ ꯂꯤꯂꯤꯆꯥꯕꯨ ꯀꯧꯔꯛꯂꯤ꯫ ꯃꯇꯝ ꯑꯗꯨꯗ ꯂꯤꯂꯤꯆꯥ ꯃꯄꯥꯕꯨꯡꯒꯤ ꯈꯣꯟꯖꯦꯜ ꯇꯥꯕꯗ ꯃꯄꯥꯕꯨꯡꯒꯤ ꯃꯥꯏꯀꯩ ꯇꯝꯅ ꯆꯦꯜꯂꯛꯂꯤ꯫ ꯃꯇꯝ ꯑꯗꯨꯗ ꯇꯣꯝꯄꯣꯛꯅ ꯂꯤꯂꯤꯆꯥꯒꯤ ꯍꯥꯎꯔꯕ ꯑꯆꯥꯄꯣꯠ ꯀꯌꯥ ꯄꯤꯕꯤꯔꯤ꯫ ꯊꯕꯛ ꯋꯥꯅ ꯆꯠꯊꯣꯛꯂꯨꯔꯕꯁꯨ ꯃꯆꯥꯅꯨꯄꯤ ꯑꯃꯗꯤ ꯃꯍꯥꯛꯀꯤ ꯅꯨꯄꯤꯒꯤ ꯃꯇꯧ ꯑꯁꯤꯗ ꯑꯋꯥꯕ ꯄꯨꯝꯅꯃꯛ ꯀꯥꯎꯖꯔꯤꯕꯅꯤ ꯇꯣꯝꯄꯣꯛꯇꯣ꯫ ꯑꯁꯨꯝꯅ ꯇꯧꯗꯨꯅ ꯃꯈꯣꯏ ꯍꯔꯥꯎ ꯅꯨꯡꯉꯥꯏꯅ ꯄꯨꯜꯂꯤ꯫ ꯂꯇꯥꯅ ꯆꯥꯛ ꯊꯥꯡꯗꯣꯔꯛꯇꯨꯅ ꯇꯣꯝꯄꯣꯛꯄꯨ ꯆꯥꯛ ꯄꯤꯖꯔꯤ꯫ ꯃꯇꯝ ꯑꯗꯨꯗ ꯇꯣꯝꯄꯣꯛꯅ ꯑꯩꯅ ꯆꯠꯂꯨꯔꯤꯕ ꯊꯕꯛ ꯑꯗꯨꯁꯨ ꯃꯥꯏ ꯄꯥꯛꯂꯦ ꯑꯗꯨꯅ ꯍꯌꯦꯡ ꯍꯥꯡꯆꯤꯠꯇꯒꯤ ꯊꯕꯛ ꯀꯥꯕ ꯍꯧꯕ ꯌꯥꯔꯒꯅꯤ ꯍꯥꯏꯔꯛꯂꯤ꯫ ꯇꯣꯝꯄꯣꯛꯅ ꯆꯠꯂꯨꯔꯤꯕꯁꯤ ꯀꯅꯥꯒꯨꯝꯕ ꯃꯤꯑꯣꯏ ꯑꯃꯒꯤ ꯌꯨꯝꯒꯤ ꯁꯦꯀ꯭ꯌꯨꯔꯤꯇꯤ ꯑꯣꯏꯅꯅꯕꯒꯤꯗꯃꯛꯇ ꯀꯧꯔꯤ ꯍꯥꯏꯗꯨꯅ ꯈꯕꯔꯗ ꯌꯥꯎꯔꯛꯄꯗꯒꯤ ꯆꯠꯂꯨꯔꯤꯕꯅꯤ꯫ ꯃꯗꯣ ꯃꯍꯥꯛꯅ ꯏꯍꯥꯟ ꯍꯥꯟꯅ ꯊꯨꯡꯂꯨꯕꯅꯔꯥ ꯅꯠꯇ꯭ꯔꯒꯅ ꯌꯨꯝꯕꯨ ꯑꯗꯨꯅ ꯇꯣꯝꯄꯣꯛꯀꯤ ꯊꯃꯣꯏ ꯁꯦꯡꯕ ꯃꯇꯧꯗꯨ ꯇꯁꯦꯡꯅꯃꯛꯀꯤ ꯃꯍꯥꯛꯀꯤ ꯃꯥꯏꯊꯣꯡ ꯎꯕꯗ ꯈꯪꯈꯤꯕꯅꯔꯥ ꯌꯥꯕꯤꯔꯛꯇꯨꯅ ꯇꯣꯝꯄꯣꯛꯀꯤ ꯌꯨꯝ ꯑꯗꯨꯗ ꯁꯦꯀ꯭ꯌꯨꯔꯤꯇꯤ ꯑꯣꯏꯅꯅꯕꯒꯤꯗꯃꯛꯇ ꯆꯠꯄ ꯇꯥꯔꯤ꯫ ꯃꯍꯥꯛꯅ ꯆꯠꯀꯗꯧꯔꯤꯕꯁꯤ ꯇꯁꯦꯡꯅꯃꯛꯀꯤꯗꯤ ꯑꯌꯨꯛꯇꯒꯤꯅ ꯅꯨꯃꯤꯗꯥꯡ ꯋꯥꯏꯔꯝ ꯐꯥꯎꯕ ꯂꯩꯔꯕ ꯃꯇꯨꯡ ꯅꯨꯃꯤꯗꯥꯡꯒꯤ ꯃꯇꯝꯗꯅ ꯃꯤꯑꯣꯏ ꯑꯃꯅ ꯁꯤꯜꯍꯧꯒꯗꯧꯔꯤꯕꯅꯤ꯫ ꯑꯁꯨꯝꯅ ꯑꯌꯨꯛꯇ ꯄꯨꯅꯅꯕꯒꯤꯗꯃꯛꯇ ꯍꯥꯏꯕꯗꯤ ꯑꯌꯨꯛ ꯅꯨꯡꯊꯤꯜ ꯄꯨꯅꯅꯕꯒꯤꯗꯃꯛꯇ ꯀꯧꯔꯛꯂꯤꯕꯅꯤ꯫ ꯃꯔꯝ ꯑꯁꯤꯒꯤꯗꯃꯛꯇ ꯇꯣꯝꯄꯣꯛꯅꯁꯨ ꯊꯑꯣꯏꯅ ꯊꯕꯛ ꯑꯗꯣ ꯆꯠꯈ꯭ꯔꯤꯕꯅꯤ꯫ ꯀꯔꯤꯒꯨꯝꯕꯗ ꯑꯥꯗ ꯑꯍꯤꯡ ꯂꯦꯛꯂꯒ ꯁꯨꯒꯗꯕ ꯊꯕꯛꯅꯤ ꯍꯥꯏꯔꯕꯗꯤ ꯃꯍꯥꯛ ꯀꯩꯗꯧꯅꯨꯡꯗ ꯃꯍꯥꯛꯀꯤ ꯅꯨꯄꯤ ꯑꯉꯥꯡꯕꯨ ꯊꯥꯗꯣꯛꯂꯒ ꯆꯠꯄ ꯄꯥꯝꯗꯕꯗꯒꯤ ꯊꯕꯛ ꯑꯗꯣ ꯌꯦꯡꯕ ꯆꯠꯂꯝꯂꯣꯏꯗꯧꯔꯤꯕꯅꯤ꯫ ꯑꯌꯨꯛꯇꯒꯤꯅ ꯅꯨꯡꯊꯤꯜ ꯅꯨꯃꯤꯗꯥꯡ ꯋꯥꯏꯔꯝ ꯐꯥꯎꯕꯗꯪꯅꯤ ꯍꯥꯏꯕꯗꯨꯒꯤ ꯃꯍꯥꯛ ꯊꯕꯛ ꯑꯗꯨ ꯌꯦꯡꯕ ꯆꯠꯂꯨꯔꯤꯕꯅꯤ꯫ ꯂꯥꯏꯕꯛꯅ ꯐꯔꯤꯕꯁꯨ ꯊꯕꯛ ꯑꯗꯣ ꯌꯥꯕꯤꯔꯛꯂꯤ꯫ ꯄꯥꯎ ꯑꯁꯤ ꯇꯥꯕꯗ ꯂꯇꯥ ꯑꯃꯗꯤ ꯃꯍꯥꯛꯀꯤ ꯃꯆꯥꯅꯨꯄꯤꯁꯨ ꯌꯥꯝꯅ ꯍꯔꯥꯎꯖꯈꯤ꯫ ꯃꯆꯥꯅꯨꯄꯤ ꯑꯗꯨꯗꯤ ꯃꯄꯥꯕꯨꯡ ꯊꯕꯛ ꯇꯧꯔꯒꯅꯤ ꯊꯕꯛ ꯐꯪꯂꯦ ꯍꯥꯏꯕꯁꯤꯗꯅꯤ ꯍꯔꯥꯎꯖꯔꯤꯕ꯫ ꯊꯕꯛ ꯑꯗꯨꯅ ꯃꯈꯣꯏꯗ ꯀꯔꯤ ꯀꯥꯟꯅꯔꯤ ꯀꯩꯗꯧꯒꯗꯧꯔꯤꯕꯅꯣ ꯊꯕꯛ ꯑꯗꯨꯅ ꯀꯔꯤ ꯊꯕꯛꯅꯣ ꯀꯔꯤ ꯑꯃꯠꯇ ꯈꯪꯕ ꯅꯠꯇꯦ꯫ ꯃꯇꯧ ꯑꯁꯨꯝꯅ ꯃꯈꯣꯏ ꯃꯄꯥ ꯃꯆꯥ ꯃꯈꯣꯏ ꯃꯌꯥꯝꯗꯣ ꯄꯨꯟꯅ ꯍꯔꯥꯎꯃꯤꯟꯅꯔꯕ ꯃꯇꯨꯡꯗ ꯃꯈꯣꯏ ꯂꯣꯏꯅꯃꯛ ꯀꯔꯤ ꯀꯔꯤꯅꯣ ꯈꯔ ꯁꯦꯝ ꯁꯥꯗꯨꯅ ꯆꯥꯅ ꯊꯛꯅꯅꯕ ꯍꯣꯠꯅꯈ꯭ꯔꯤ꯫ ꯅꯨꯃꯤꯠ ꯑꯗꯨꯒꯤ ꯅꯨꯃꯤꯗꯥꯡ ꯋꯥꯏꯔꯝꯅꯤ꯫ ꯇꯣꯝꯄꯣꯛ ꯃꯍꯥꯛꯀꯤ ꯅꯨꯄꯤꯗ ꯀꯩꯊꯦꯜ ꯑꯆꯧꯕꯗ ꯆꯠꯇꯨꯅ ꯉꯁꯤꯗꯤ ꯉꯥ ꯊꯣꯡꯕ ꯆꯥꯁꯤ ꯑꯩ ꯉꯥ ꯂꯩꯔꯨꯒꯦ ꯍꯥꯏꯗꯨꯅ ꯆꯠꯈꯤ꯫ ꯂꯇꯥꯁꯨ ꯇꯣꯝꯄꯣꯛꯅ ꯍꯜꯂꯛꯂꯒ ꯉꯥ ꯊꯣꯡꯅꯕꯅꯤ ꯍꯥꯏꯗꯨꯅ ꯆꯥꯛ ꯃꯩ ꯊꯥꯒꯠꯈ꯭ꯔꯤ ꯑꯗꯨꯒ ꯀꯔꯤ ꯀꯔꯤꯅꯣ ꯃꯔꯣꯏ ꯃꯄꯥꯡ ꯁꯦꯝꯖꯤꯟꯅꯕꯒꯤꯗꯃꯛꯇ ꯌꯥꯝꯅ ꯀꯟꯅ ꯍꯣꯠꯅꯔꯤ ꯑꯗꯨꯒ ꯂꯤꯂꯤꯆꯥꯁꯨ ꯂꯇꯥꯒꯤ ꯃꯇꯦꯡ ꯄꯥꯡꯂꯤ꯫ ꯃꯊꯪꯒꯤ ꯆꯍꯤꯗꯗꯤ ꯁꯦꯛꯁꯟ ꯍꯧꯔꯛꯄꯗ ꯂꯤꯂꯤꯆꯥ ꯁ꯭ꯀꯨꯜ ꯀꯥꯕ ꯇꯝꯕꯤꯔꯒꯅꯤ ꯍꯥꯏꯗꯨꯅꯁꯨ ꯂꯇꯥ ꯑꯃꯗꯤ ꯇꯣꯝꯄꯣꯛꯅ ꯍꯥꯏꯃꯤꯟꯅꯔꯤꯕꯅꯤ꯫ ꯃꯇꯧ ꯑꯁꯨꯝꯅ ꯂꯇꯥ ꯑꯃꯗꯤ ꯂꯤꯂꯤꯆꯥ ꯃꯈꯣꯏ ꯑꯅꯤꯅ ꯃꯔꯣꯏ ꯃꯄꯥꯡ ꯁꯦꯝꯗꯨꯅ ꯂꯩꯔꯤꯉꯩ ꯃꯈꯣꯏꯒꯤ ꯌꯨꯝꯒꯤ ꯊꯣꯡ ꯑꯗꯣ ꯍꯥꯡꯗꯣꯔꯛꯄꯒꯤ ꯃꯈꯣꯜ ꯇꯥꯈꯤ꯫ ꯌꯨꯝꯖꯥꯎ ꯑꯗꯨꯒꯤ ꯊꯣꯡ ꯑꯗꯨꯅ ꯍꯥꯡꯗꯣꯔꯛꯄꯒꯤ ꯃꯈꯣꯜ ꯇꯥꯕ ꯑꯗꯨꯗ ꯂꯇꯥꯅ ꯃꯍꯥꯛꯀꯤ ꯃꯄꯨꯔꯣꯏꯕ ꯇꯣꯝꯄꯣꯛ ꯍꯜꯂꯛꯂꯕꯣꯏ ꯅꯤꯡꯗꯨꯅ ꯃꯍꯥꯛ ꯂꯤꯂꯤꯆꯥꯗ ꯄꯥꯕꯨꯡ ꯂꯥꯛꯂ ꯃꯥꯜꯂꯦ ꯆꯠꯂꯣ ꯍꯥꯏꯗꯨꯅ ꯍꯥꯏꯔꯛꯄꯗ ꯂꯤꯂꯤꯆꯥꯁꯨ ꯍꯣꯏ ꯍꯥꯏꯗꯨꯅ ꯄꯨ ꯍꯧꯒꯠꯂꯒ ꯃꯃꯥꯡꯂꯣꯝꯗ ꯂꯥꯛꯂꯤ꯫ ꯑꯗꯨꯕꯨ ꯃꯃꯥꯡꯂꯣꯝꯗ ꯆꯠꯈ꯭ꯔꯤꯉꯩ ꯃꯇꯝ ꯍꯥꯏꯕꯗꯤ ꯂꯤꯂꯤꯆꯥꯅ ꯃꯃꯥꯡꯂꯣꯝꯗ ꯍꯦꯛ ꯆꯠꯈꯤꯕꯒ ꯂꯇꯥꯅ ꯍꯩꯁ ꯑꯩꯕꯨ ꯉꯁꯥꯏ ꯊꯣꯡ ꯂꯣꯟꯁꯤꯜꯂꯝꯕꯅꯤꯗ ꯑꯗꯨꯒ ꯀꯃꯥꯏꯅ ꯍꯪꯉꯛꯏꯖꯥꯠꯅꯣ ꯑꯁꯨꯝꯅ ꯍꯥꯏꯔꯒ ꯃꯍꯥꯛꯅ ꯂꯇꯥꯅ ꯂꯤꯂꯤꯆꯥꯗ ꯍꯥꯏ ꯏꯕꯦꯝꯃ ꯊꯣꯡꯗꯣ ꯍꯥꯡꯕ꯭ꯔꯣ ꯍꯥꯏꯗꯨꯅ ꯂꯥꯎꯔꯛꯄꯗ ꯂꯤꯂꯤꯆꯥꯅ ꯊꯣꯡ ꯍꯥꯡꯗꯤ ꯑꯩꯅ ꯍꯥꯡꯒꯦ ꯇꯧꯔꯤ ꯍꯥꯏꯗꯨꯅ ꯂꯥꯎꯔꯛꯄꯗꯒꯤ ꯂꯇꯥ ꯉꯥꯏꯈꯣ ꯉꯥꯏꯈꯣ ꯍꯥꯏꯗꯨꯅ ꯈꯥꯝꯃꯤ꯫ ꯃꯁꯤꯗꯒꯤꯗꯤ ꯂꯇꯥ ꯄꯔꯞ ꯄꯔꯞ ꯂꯥꯛꯇꯨꯅ ꯊꯣꯡ ꯑꯗꯨꯕꯨ ꯌꯦꯡꯉꯤ꯫ ꯊꯣꯡ ꯑꯗꯨꯗꯤ ꯃꯆꯤ ꯐꯥꯎꯕ ꯂꯦꯡꯉꯝꯗꯦ ꯍꯥꯡꯇꯣꯛꯂꯝꯗꯦ ꯄꯣꯅꯥ ꯆꯦꯠꯅ ꯂꯣꯟꯁꯤꯟꯗꯨꯅ ꯂꯩꯔꯝꯂꯤꯕꯅꯤ꯫ ꯃꯇꯝ ꯑꯗꯨꯗ ꯂꯇꯥꯅ ꯀꯔꯤꯅꯣꯅꯤ ꯍꯧꯖꯤꯛꯇ ꯊꯣꯡ ꯍꯥꯡꯈꯤꯕꯒꯤ ꯃꯈꯣꯜ ꯑꯃ ꯇꯥꯈꯤꯕꯗꯨꯕꯨ ꯀꯅꯥꯅ ꯑꯣꯏꯔꯕꯖꯥꯠꯅꯣ ꯑꯁꯨꯝꯅ ꯋꯥꯈꯜ ꯈꯜꯂꯤꯉꯩ ꯊꯣꯡ ꯑꯗꯣ ꯗꯪ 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 ꯊꯤꯜꯂꯛꯏ꯫ ꯂꯇꯥ ꯑꯃꯗꯤ ꯂꯤꯂꯤꯆꯥ ꯈꯪꯄ꯭ꯔꯦꯛ ꯍꯦꯛ ꯈꯪꯉꯤ꯫ ꯂꯤꯂꯤꯆꯥꯗꯤ ꯑꯉꯥꯡ ꯑꯣꯏꯕꯅꯤꯅ ꯈꯪꯄ꯭ꯔꯦꯛ ꯈꯪꯅ ꯂꯥꯎꯔꯒ ꯀꯞꯍꯜꯂꯛꯂꯤ꯫ ꯃꯇꯝ ꯑꯗꯨꯗ ꯑꯁꯣꯝꯗꯒꯤ ꯍꯥꯏ ꯀꯩꯗꯧꯔꯒꯦꯅꯦ ꯊꯣꯡꯁꯦ ꯍꯥꯡꯉꯨꯅꯦ ꯑꯁꯨꯝꯅ ꯍꯥꯏꯔꯛꯄꯗ ꯂꯇꯥ ꯑꯣ ꯍꯣꯏ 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 ꯍꯥꯏꯗꯨꯅ ꯊꯣꯡ ꯑꯗꯣ ꯍꯥꯡꯇꯣꯛꯏ꯫ ꯃꯗꯨꯗ ꯇꯣꯝꯄꯣꯛꯅ ꯀꯩꯗꯧꯔꯦ ꯑꯉꯥꯡ ꯀꯞꯍꯜꯂꯤꯕ ꯀꯔꯤꯒꯤꯅꯣ ꯑꯁꯨꯝꯅ ꯍꯥꯏꯔꯛꯄꯗ ꯂꯇꯥꯅ ꯑꯣ ꯅꯪꯅ ꯊꯣꯡ ꯊꯤꯜꯂꯛꯄꯗꯣ ꯑꯗꯨꯗ ꯈꯪꯗꯅ ꯀꯞꯄꯤꯕ ꯑꯁꯨꯝꯅ ꯍꯥꯏꯔꯛꯄꯗꯒꯤꯗꯤ ꯇꯣꯝꯄꯣꯛꯅ ꯂꯤꯂꯤꯆꯥꯕꯨ ꯄꯝꯈꯠꯂꯒ
to babana ne thung thimada nang khangni boire ko asomna haiduna lilisa bu paukhatli lilisa su mapa oiramba du da kapado tokli masidagi di tumpong leirakpa kathendagi leibirakpa bora kango wado machanupi da pibiri machanupi yamna harauna mahaki matambak adu da sanajari matawa sumna ngyak sadaraba matungda tumpongna mahana lerakliba nga ado semna lata da wa hawduri hayengdagi di thabaka wa hawguduribani na namana sa section leiramuko handak maraksi isa si ingam ngamdubugum tawi ningkok lawba ningjing mangjing tawba isa da asaba nusit ifu bugumba adagi kana gumbana aibu kupsen sinaraga leibagi mawongumba hek tawi aduna nakhoisu khara section layu asumna tompona hawdorokpa aduta latana su khangdi ekhoi yumse handakti mawong mai tawi ngasai su ekhoi na maru mapang simlingai da yumgi mamang thong yumjaw se masa matomta hangtorokpagi makhol ma takibani aduga ekhoi chatlaga yengrobadadi thongsu hangnamdi karim toromdi aduma leiringai tanja adudari ekhoi tamona thong thileklibado adani khangaga chanapina kaplibado adumna hairakpada tompokna ngahawai namsin kiba khuraton khumai gi magi butpret mayamadu amu horokna bajala oza amaiba muka sananadi amuk horokkiba yai matam amada dana hairakkiban ai oza amaiba muka sanaga amukta unadaba yararoi asomna hairakpa latana as nokhoi khuraton haibido afaba midinati macha masu singjina lebam chabang khangana ba thabakni mana torom libado sira phawbudane maruna yu haibido hektawi hoi tumina ngangone nangbo yumlon keron na ba singsi taraga nangbu nungsi khiroine mogo ga makhodi tarok traga ai khoidina tor e haidana arama pausandu khanlu kiduribani adusu mathakta idom jaji yauna masa sonjal labani ahal loselakpagi haunaba aduna ne taraga nungai khiroi kari no tawba tabani akona site kolau loraga kanaga da nate ko adugi saruk injang thongibudo adum losinaba to ai su khalaga leramlibani tholiba thodok sing asi lightin butprit ka mari linerang da mali haidana ngasai su aina thabak chatlibani haidina chikro matung phanayam sana handok matung da aikhoi gi get asi kana gumbamna hangkhibagi makhol taribani khangdre get hangugumba thong hangbagumba si masina karamba laigi department na paibano khangdre sugumba se hana torokli adom nairibda lata nokningatuna wa he nokthui lata na nokpadu da maramdi khangdana lilisa chu hek noi lilisa gi mataw adu da tompok amade lata makhoi ni sumung nokli asomna tawtuna makhoi do numirang adu ma saba thakpa tawduna tumin nakhri ahingi matam osilakli tompok lata amati lilisa makhoi jamanungana tumlingai matamni matam matu ta ngasai lata amade lilisa na leiringai da tahakhiba khonjal adu ga chap manana kanagumba amana thong hangdorpaki khonjal tari matam matu ta tompok to phuk launa hogulai aduga kananoni thong hanglibasibu ngasai khoi marang tawbada thong nonsan ba karom laba jala chalaga utang yemkhige asumna khalaga tompok to mamang thong aduna leiriba mafam maduda parap lakli mahana asumna laka mathamdadi mamang thong ado karisu hanglamdi lolaga dumak leirammi tompok mamang thong aduda ngahaktang yamna munna yengduna leiri matam aduda thong aduda mami ama tarakpagum tawri mahaki wakhalna oribra haibudi khangdre thong adugi humai aduda musinmuna kanagum mamiyui amagi mami ama tarakpa aduda tompok khangprek khangi matamada tompokna hais karino siri kanagum mamiyui amagi saktam mama mami tarakpagum tawribasina karino ai oza amaiba mukasana du unataba suya yatre karigum mama unahudaba tarabadi timulai mosingadana aigi ichanupi aigi nupi amadi ai phugyauna loina mahat kigadori aigi nupina haisu haibani magi khuraton khomai haibasi masi sira phomaruna yuba yam phataba mini damasi asamna murum solaga latagi manakta changsilakli matam mar latana kaidorogi adumna halakda tompokna
ꯀꯩꯁꯨ ꯅꯠꯇꯦꯗ ꯃꯤꯁꯤꯡꯁꯦ ꯌꯥꯝꯅ ꯐꯠꯅꯗꯕ ꯑꯗꯨꯒꯤ ꯁꯨꯝ ꯍꯥꯏꯕꯅꯤ ꯇꯨꯝꯃꯣ ꯇꯨꯝꯃꯣ ꯑꯁꯨꯝꯅ ꯍꯥꯏꯔꯛꯄꯗ ꯂꯇꯥꯅ ꯍꯧꯖꯤꯛ ꯊꯣꯡ ꯍꯥꯡꯈꯤꯕꯗꯨ ꯀꯅꯥ ꯑꯣꯏꯔꯝꯃꯒꯦ ꯍꯥꯏꯗꯨꯅ ꯍꯪꯂꯛꯄꯗ ꯇꯣꯝꯄꯣꯛ ꯋꯥ ꯈꯨꯝꯐꯝ ꯈꯪꯗ꯭ꯔꯗꯨꯅ ꯍꯪꯉꯝꯗꯦ ꯃꯤ ꯃꯈꯣꯜꯇꯅꯤꯅꯦ ꯇꯥꯔꯤꯕꯗꯣ ꯑꯩꯁꯨ ꯀꯩꯅꯣ ꯇꯧꯔꯤꯕꯁꯤꯕꯨ ꯍꯥꯏꯗꯨꯅ ꯋꯥꯈꯜ ꯈꯜꯂꯒ ꯆꯪꯉꯛꯂꯤꯕ ꯑꯁꯤꯅꯤ ꯑꯩ ꯑꯣꯖꯥ ꯃꯥꯏꯕ ꯃꯨꯀꯥ ꯁꯅꯥꯗꯨ ꯎꯅꯗꯕꯁꯨ ꯌꯥꯃꯛ ꯌꯥꯗ꯭ꯔꯕꯅꯤ ꯑꯁꯨꯝꯅ ꯍꯥꯏꯅꯔꯗꯨꯅ ꯃꯈꯣꯏ ꯑꯅꯤ ꯇꯨꯃꯤꯟ ꯇꯨꯃꯤꯟ ꯇꯨꯝꯊꯅꯈ꯭ꯔꯤ ꯃꯇꯝ ꯑꯗꯨꯗ ꯂꯤꯂꯤꯆꯥ ꯈꯪꯄ꯭ꯔꯦꯛ ꯈꯪꯅ ꯀꯞꯂꯛꯂꯤ ꯂꯤꯂꯤꯆꯥꯅ ꯑꯗꯨꯝꯅ ꯈꯪꯄ꯭ꯔꯦꯛ ꯈꯪꯅ ꯀꯞꯂꯛꯄ ꯑꯗꯨꯗ ꯂꯇꯥ ꯑꯃꯗꯤ ꯇꯣꯝꯄꯣꯛꯁꯨ ꯏꯄꯥ ꯄꯥꯈꯠꯅ ꯀꯩꯗꯧꯔꯒꯦ ꯅꯪꯕꯨ ꯍꯥꯏꯗꯨꯅ ꯂꯤꯂꯤꯆꯥꯕꯨ ꯍꯧꯗꯣꯛꯇꯨꯅ ꯍꯪꯉꯤ ꯂꯤꯂꯤꯆꯥꯅ ꯇꯧꯔꯤꯕꯗꯣ ꯃꯪꯂꯥꯛꯅꯔꯤꯕ ꯖꯥꯠꯅꯤ ꯃꯁꯤꯗꯒꯤꯗꯤ ꯂꯤꯂꯤꯆꯥ ꯍꯧꯅ ꯃꯤꯀꯞ ꯊꯣꯛꯂꯕ ꯐꯥꯎꯕ ꯀꯞꯂꯤ ꯃꯇꯝ ꯑꯗꯨꯗ ꯇꯣꯝꯄꯣꯛ ꯑꯃꯗꯤ ꯂꯇꯥꯅ ꯀꯔꯤ ꯇꯧꯔꯨꯕꯒꯦ ꯅꯪꯕꯨ ꯍꯥꯏꯗꯨꯅ ꯍꯟꯅ ꯍꯪꯖꯤꯜꯂꯛꯄ ꯑꯗꯨꯗ ꯂꯤꯂꯤꯆꯥ ꯃꯍꯥꯛ ꯀꯞꯅ ꯃꯄꯥꯕꯨꯡ ꯑꯃꯗꯤ ꯃꯃꯥꯗ ꯌꯦꯡꯂꯒ ꯃꯍꯥꯛꯀꯤ ꯃꯃꯪꯗ ꯎꯈꯤꯕꯗꯣ ꯋꯥꯔꯤ ꯂꯤꯔꯛꯂꯤ ꯃꯗꯨꯗꯤ ꯃꯈꯣꯏꯒꯤ ꯌꯨꯝ ꯑꯁꯤꯗ ꯀꯅꯥꯒꯨꯝꯕ ꯑꯍꯜ ꯑꯃ ꯂꯥꯛꯏ ꯍꯥꯏꯔꯤꯕ ꯑꯍꯜ ꯑꯁꯤꯅ ꯌꯨꯝꯒꯤ ꯊꯣꯡ ꯑꯗꯣ ꯍꯥꯡꯗꯣꯛꯂꯒ ꯃꯅꯨꯡꯗ ꯄꯔꯞ ꯆꯪꯁꯤꯜꯂꯛꯏ ꯑꯗꯨꯒ ꯇꯨꯝꯗꯨꯅ ꯂꯩꯔꯤꯕ ꯃꯍꯥꯛꯀꯤ ꯃꯄꯥꯕꯨꯡ ꯇꯣꯝꯄꯣꯛ ꯑꯃꯗꯤ ꯃꯃꯥ ꯂꯇꯥ ꯃꯈꯣꯏ ꯑꯅꯤꯕꯨ ꯌꯥꯝꯅ ꯃꯨꯟꯅ ꯍꯧꯖꯤꯛ ꯆꯪꯉꯛꯂꯤꯕ ꯑꯍꯜ ꯑꯗꯨꯅ ꯌꯦꯡꯂꯒ ꯃꯈꯧꯔꯤ ꯃꯦꯠꯂꯤ ꯃꯇꯝ ꯑꯗꯨꯗ ꯃꯃꯥꯒ ꯃꯄꯥꯒ ꯑꯅꯤꯒꯗꯣ ꯃꯃꯤꯠ ꯑꯗꯣ ꯉꯥꯡꯁꯪ ꯉꯥꯡꯅ ꯄꯥꯡꯂꯒ ꯑꯍꯜ ꯑꯗꯨꯒ ꯌꯥꯝꯅ ꯀꯟꯅ ꯃꯨꯛꯅꯔꯛꯏ ꯃꯇꯝ ꯑꯗꯨꯗ ꯑꯍꯜ ꯑꯗꯣ ꯈꯪꯍꯧꯗꯅ ꯃꯍꯥꯛꯀꯤ ꯃꯀꯣꯛ ꯑꯗꯣ ꯃꯃꯥꯡꯂꯣꯝꯗꯒꯤ ꯃꯇꯨꯡꯂꯣꯝꯗ ꯀ꯭ꯔꯣꯛ ꯂꯥꯎꯅ ꯂꯩꯊꯣꯛꯈ꯭ꯔꯤ ꯃꯗꯨ ꯎꯕꯗ ꯇꯣꯝꯄꯣꯛ ꯑꯃꯗꯤ ꯂꯇꯥ ꯃꯍꯥꯛ ꯀꯟꯅ ꯂꯥꯎꯔꯒ ꯆꯦꯟꯈꯤꯅꯕ ꯍꯣꯠꯅꯔꯛꯄꯗ ꯍꯧꯖꯤꯛꯀꯤ ꯑꯍꯜ ꯑꯗꯨꯅ ꯃꯁꯥ ꯄꯨꯝꯅꯃꯛ ꯃꯔꯤ ꯃꯔꯥꯡ ꯑꯣꯏꯅ ꯁꯧꯗꯣꯛꯇꯨꯅ ꯇꯣꯝꯄꯣꯛꯇ ꯄꯨꯂꯞ ꯑꯣꯏꯅ ꯆꯪꯈꯤ ꯃꯁꯤꯗꯒꯤꯗꯤ ꯇꯣꯝꯄꯣꯛꯅ ꯆꯥꯛꯁꯪꯗ ꯆꯦꯟꯁꯤꯟꯈꯤꯗꯨꯅ ꯉꯥ ꯆꯥꯛ ꯁꯦꯝꯅꯕ ꯊꯝꯂꯤꯕ ꯊꯧꯔꯕ ꯊꯥꯡꯖꯧ ꯑꯗꯨ ꯄꯨꯊꯣꯔꯛꯇꯨꯅ ꯂꯇꯥꯕꯨ ꯍꯟꯖꯟ ꯌꯥꯜꯂꯝꯃꯤ ꯃꯇꯝ ꯑꯗꯨꯗ ꯂꯇꯥ ꯃꯈ꯭ꯌꯥꯠꯀꯗꯣ ꯂꯣꯏꯅꯃꯛ ꯁꯦꯒꯥꯏꯗꯨꯅ ꯃꯃꯤꯠꯀꯗꯣ ꯆꯣꯡꯊꯣꯛꯂꯒ ꯏꯍꯤꯡ ꯅꯥꯍꯤꯡꯁꯥꯅ ꯐ꯭ꯔꯪ ꯆꯣꯡꯗꯨꯅ ꯂꯩꯔꯝꯃꯤ ꯍꯥꯏꯗꯨꯅ ꯂꯤꯂꯤꯆꯥꯅ ꯀꯞꯅ ꯇꯝꯂꯤ ꯑꯗꯨꯝꯅ ꯃꯔꯣꯟ ꯁꯨꯕꯣꯏ ꯇꯝꯂꯤꯕ ꯑꯗꯨꯗ ꯇꯣꯝꯄꯣꯛ ꯑꯃꯗꯤ ꯂꯇꯥ ꯃꯈꯣꯏ ꯑꯅꯤꯗꯣ ꯍꯥꯏꯐꯦꯠ ꯃꯤꯆꯥꯅꯩ ꯑꯗꯨꯒ ꯂꯤꯂꯤꯆꯥꯗ ꯑꯣꯟꯁꯤꯜꯂꯛꯇꯨꯅ ꯍꯦ ꯑꯗꯨꯗꯤ ꯌꯥꯝꯅ ꯁꯥꯊꯤꯕ ꯏꯪꯂꯤꯁ ꯐꯤꯂꯝ ꯑꯃꯒ ꯆꯞ ꯃꯥꯟꯅꯩꯗꯅ ꯇꯧꯗ꯭ꯔꯣ ꯏꯪꯂꯤꯁ ꯐꯤꯂꯝ ꯇꯧꯗ꯭ꯔꯣ ꯅꯪꯗꯤ ꯇꯨꯝꯅ ꯏꯪꯂꯤꯁ ꯐꯤꯂꯝ ꯌꯦꯡꯉꯦꯗꯅ ꯅꯪꯗꯤ ꯑꯁꯨꯝꯅ ꯍꯥꯏꯔꯒ ꯇꯣꯝꯄꯣꯛꯅ ꯍꯧꯅ ꯅꯣꯛꯊꯣꯛꯏ ꯂꯇꯥꯅꯁꯨ ꯇꯣꯝꯄꯣꯛꯀꯤ ꯃꯇꯦꯡ ꯄꯥꯡꯂꯗꯨꯅ ꯏꯆꯥ ꯊꯣꯏꯕꯤꯗꯤ ꯃꯩꯒ ꯑꯃꯠꯇ ꯇꯤꯡꯗ꯭ꯔꯦ ꯇꯤꯚꯤꯒ ꯑꯃꯠꯇ ꯌꯥꯎꯗꯕꯤꯗ ꯃꯃꯪꯗ ꯏꯪꯂꯤꯁ ꯐꯤꯂꯝ ꯌꯦꯡꯉꯦ ꯍꯥꯏꯗꯨꯅ ꯅꯣꯛꯁꯜꯂꯤ ꯃꯃꯥꯒ ꯃꯄꯥꯒꯅ ꯑꯗꯨꯝꯅ ꯊꯣꯛꯂꯤꯕ ꯊꯧꯗꯣꯛꯁꯤꯡ ꯑꯗꯨ ꯏꯪꯂꯤꯁ ꯐꯤꯂꯝ ꯑꯃꯠꯇ ꯇꯧꯕ ꯌꯥꯝꯅ ꯁꯥꯊꯤꯕ ꯍꯣꯔꯔ ꯃꯨꯚꯤ ꯑꯃꯒꯤ ꯃꯑꯣꯡꯗ ꯑꯣꯟꯊꯣꯛꯈꯤꯕ ꯑꯗꯨꯗ ꯂꯤꯂꯤꯆꯥꯁꯨ ꯃꯥꯅ ꯎꯔꯤꯕꯗꯣ ꯐꯤꯂꯝ ꯑꯃꯅꯤ ꯈꯜꯂꯕ꯭ꯔꯥ ꯀꯔꯤꯅꯣ ꯃꯍꯥꯛꯁꯨ ꯃꯃꯥꯒ ꯃꯄꯥꯒꯤ ꯃꯇꯨꯡ ꯏꯟꯅꯗꯨꯅ ꯅꯣꯛꯂꯤ ꯃꯇꯝ ꯑꯗꯨꯗ ꯇꯣꯝꯄꯣꯛꯅ ꯀꯩꯁꯨ ꯈꯜꯂꯨꯅꯨ ꯃꯗꯨꯗꯤ ꯐꯤꯂꯝꯅꯤꯀꯣ ꯐꯤꯂꯝ ꯍꯥꯏꯕꯁꯤꯗꯤ ꯃꯤꯅ ꯁꯥꯔꯤꯕꯅꯤ ꯑꯁꯦꯡꯕ ꯑꯃꯠꯇ ꯅꯠꯇꯦ ꯃꯈꯣꯏꯒꯤ ꯗꯥꯏꯔꯦꯛꯇꯣꯔ ꯑꯗꯨꯅ ꯁꯤ ꯇꯧ ꯍꯥꯏꯕꯗꯨ ꯃꯈꯣꯏꯅ ꯑꯇꯥꯛꯄꯗꯨ ꯈꯛꯇꯅꯤ ꯇꯧꯔꯤꯕꯗꯣ ꯀꯔꯤ ꯑꯃꯠꯇ ꯍꯦꯛ ꯀꯤꯔꯨꯅꯨꯀꯣ ꯏꯆꯥꯁꯤꯗꯤ ꯐꯤꯂꯝ ꯍꯥꯏꯕꯗꯤ ꯐꯤꯂꯝꯅꯤ ꯐꯤꯂꯝꯅꯕꯨ ꯑꯁꯦꯡꯕ ꯑꯣꯏꯔꯕꯗꯤ ꯐꯤꯂꯝ ꯀꯨꯝꯂꯤꯕ ꯍꯦꯔꯣ ꯍꯦꯔꯣꯅꯤꯒꯗꯨ ꯂꯣꯏ ꯁꯤꯔꯅꯤꯅꯦ ꯄꯩꯁꯥꯒ ꯑꯃꯠꯇ ꯄꯥꯝꯅꯔꯣꯏ ꯑꯁꯨꯝꯅ ꯍꯥꯏꯔꯛꯄꯗ ꯂꯤꯂꯤꯆꯥꯁꯨ ꯑꯉꯥꯡ ꯋꯥꯈꯜ ꯑꯣꯏꯕꯅꯤꯅ ꯃꯍꯥꯛꯅ ꯎꯈꯤꯕꯗꯨ ꯐꯤꯂꯝ ꯑꯃꯅꯤ ꯍꯥꯏꯗꯨꯅ ꯈꯟꯗꯣꯛꯂꯗꯨꯅ ꯃꯍꯥꯛꯁꯨ ꯀꯩꯁꯨꯝꯇ ꯈꯟꯈꯤꯗ꯭ꯔꯦ ꯑꯗꯨꯕꯨ ꯇꯣꯝꯄꯣꯛ ꯑꯃꯗꯤ ꯂꯇꯥꯒꯤ ꯊꯃꯣꯏꯗ ꯃꯆꯥꯅꯨꯄꯤꯅ ꯂꯤꯔꯛꯈ꯭ꯔꯤꯕ ꯋꯥꯔꯤ ꯑꯗꯨꯅ ꯀꯔꯤꯒꯨꯝꯕ ꯄꯥꯎꯈꯣꯡ ꯑꯃ ꯆꯜꯂꯕꯒꯨꯝ ꯇꯨꯃꯤꯟ ꯎꯪꯗꯨꯅ ꯂꯩꯈꯤ ꯑꯁꯨꯝꯅ ꯇꯧꯗꯨꯅ ꯃꯇꯝꯗꯤ ꯊꯤꯡꯖꯤꯟꯈ꯭ꯔꯕ ꯃꯇꯨꯡ ꯄꯨꯡ ꯑꯅꯤ ꯈꯔ ꯍꯦꯟꯅ ꯂꯩꯔꯝꯂꯕ ꯃꯇꯨꯡꯗꯒꯤꯗꯤ ꯃꯈꯣꯏꯁꯨ ꯇꯨꯝꯂꯁꯤ ꯍꯥꯏꯗꯨꯅ ꯑꯗꯨꯃꯛ ꯇꯨꯝꯊꯅꯈ꯭ꯔꯤ ꯃꯊꯪꯒꯤ ꯑꯌꯨꯛꯅꯤ ꯑꯌꯨꯛ ꯑꯉꯟꯕ ꯑꯗꯨꯗ ꯇꯣꯝꯄꯣꯛ ꯃꯍꯥꯛ ꯊꯕꯛ ꯆꯠꯅꯅꯕꯒꯤꯗꯃꯛꯇ ꯁꯦꯝꯕ ꯁꯥꯕ ꯍꯧꯔꯛꯂꯤ ꯃꯇꯝ ꯑꯗꯨꯗ ꯂꯇꯥꯅ ꯅꯍꯥꯛꯅ ꯁꯦꯀꯨꯔꯤꯇꯤ ꯑꯣꯏꯒꯅꯤ ꯍꯥꯏꯔꯤꯕꯁꯤꯕꯨ ꯐꯤꯖꯣꯜ ꯀꯀꯥꯗꯤ ꯂꯩꯔꯕ꯭ꯔꯣ ꯍꯥꯏꯗꯨꯅ ꯍꯪꯉꯤ ꯃꯇꯝ ꯑꯗꯨꯗ ꯇꯣꯝꯄꯣꯛꯅ ꯐꯤꯖꯣꯜꯗꯣ ꯑꯥꯗ ꯌꯧꯔꯒ ꯄꯤꯒꯅꯤꯗꯅ ꯍꯥꯏ ꯊꯕꯛ ꯑꯍꯥꯟꯕ ꯍꯦꯛ ꯀꯥꯔꯛꯄ ꯅꯨꯃꯤꯠꯇ ꯃꯈꯣꯏꯒꯤ ꯑꯣꯐꯤꯁ ꯑꯃ ꯂꯩ ꯃꯗꯨꯗ ꯆꯪꯂꯨꯒꯗꯧꯔꯤꯕꯅꯤ ꯑꯣꯐꯤꯁ ꯑꯗꯨꯗ ꯌꯨꯝꯒꯤ ꯃꯤꯑꯣꯏꯁꯤꯡ ꯑꯗꯨꯅ ꯃꯈꯣꯏꯒꯤ ꯁꯦꯀꯨꯔꯤꯇꯤ ꯄꯥꯝꯖꯩ ꯍꯥꯏꯗꯨꯅ ꯗꯔꯈꯥꯁ ꯊꯥꯕ ꯑꯗꯨꯗꯒꯤ ꯑꯃꯨꯛ ꯑꯣꯐꯤꯁꯀꯤ ꯃꯤꯑꯣꯏꯁꯤꯡ ꯑꯗꯨꯅ ꯑꯃꯨꯛ ꯑꯩꯈꯣꯏꯒꯨꯝꯕ ꯃꯤꯁꯤꯡꯁꯦ ꯀꯧꯈꯠꯂꯒ ꯁꯦꯀꯨꯔꯤꯇꯤ ꯑꯣꯏꯍꯜꯂꯒ ꯌꯨꯝ ꯑꯗꯨꯗ ꯑꯃꯨꯛ ꯊꯥꯕ ꯁꯤꯅꯤ ꯃꯈꯣꯏꯒꯤ ꯊꯕꯛ ꯍꯥꯏꯕꯕꯨ ꯐꯔꯦ ꯅꯃꯥꯅ ꯆꯦꯛꯁꯤꯟꯅ ꯂꯩꯔꯝꯃꯨ ꯑꯩ ꯅꯨꯃꯤꯗꯥꯡ ꯋꯥꯏꯔꯝ ꯍꯦꯛ ꯑꯣꯏꯕꯒꯅꯦ ꯂꯥꯛꯀꯦ ꯉꯁꯤꯅ ꯊꯕꯛ ꯑꯍꯥꯟꯕꯒ ꯑꯣꯏꯔꯦ ꯑꯩ ꯒ꯭ꯌꯥꯟ ꯑꯃ ꯏꯇꯥ ꯇꯥꯗꯦꯀꯣ
asumna hairamlaga nong ngam phum torokpa aduda tompok lata amati lilisa thanamlaga thabak chatlibani haiduna satkhri masigi matung tompokna yum arudaki hek kanthokibada kanagumba ma mahaki matung romda tubat chamlaga chenkhibagi mawongda sahumba ma phangi sahum adu phangbada tompok swai lauduna hai karino ne kadai degi sahum no ne yum masi saba holakpada asoibaga laikhraba jala yum masi bu saba yai amadi sanga ba yare karimata tawdre yum masi gi yumpham masi su yamna phare hairamba yumpham yengba oza maiba du gi manakta chattuna amuktang yengthokta ba yararoi karino tawriba sigyana ma tadini asumna matom tamurum solaga thunga lomda thoki matam se nongdi ngalabani adubu pungan nganbati oidribani matawasumna tompok thunga lomda thoroklaga gate ado hangdoklaga gate adu amuk lonsallanaba matungta mahak thabak chakkhri tompok ki gate asi papa lomdagi lonba suyai aduga manung lomdagi amuk chulolakpa suyai mapana loliba sidi manung lomdagi hangwada ilai laina hangbada yai aduga manungda lon khrabadi mapa lomdagi hanglakpa yadaba gate ni asamna tawduna tompok thabak chakhraba matung lata amati lilisa su hawgalaktuna yumgi thaba inkhang tawminakhri lilisa di tumningli haiduna ngehak hawgalamlaba matungda mamagi matiang khara panglaba matung mahak amuk phamung changchinduna tumkhri ngahar makhai tawdaba masa nupi gi mawung asida lata inga ngachei ngahar makhai di lilisa yahonganna hawgatpasu tawdi mahaki nungtigi hawgatpham tokpa chang amada dhuma hawgatlibani aduga hawba hawgakrabadi marakta amuk changchinduna tumba haibasisu khak tumba leiti adubu ngasi lilisa mamana he hawgulakpaga mahaksu hawgulakli aduga phamung aruta changchallaga ngayak thabak taromlaga tumkhiba aduda lata inga ngakna lehoribani masigi matung lata su angang se tumingdana tawri male ngarang ahing su panga tungkhidrabani haiduna mahak yumgi thaba inkhang ona tawraga leikhi yum masida ngasi leigadoribasi mahake machanupi lilisa amadi lata makhoi ani khaktani maramaduna makhoi ani gi chain sing thongbadi karisu kuiroi haiduna su laithoklibani masigi matung lata yumgi kole wairam seng khotuna wairam tayena bohona ringai tanja ta lisa yamna kana lauraga makol hauna kablakli asomna ipa pakhana yamna kibagi mawongda kana lauraga kablakpa aduda lata kaidoba yaroba jano haduna machanupi bu kauraga machanupi na tumkhiba kadomda chensalai matam aduta lilichadi nungana tumlaga leirami lata karino tawribasibo haujita ichanupi na kap lawbagi khonjalama takhibadaini asomna ngahaktang wakhal khalaba matungda lilichagi manakta changselakli aduga tumduna leiriba lilichagi maraibak aduda tamma nanthabiramli masigi matungda lata kaadudagi parap thokigi haiduna mamai leitholaga kaadonde hek lakko matamda lilisa phamung mayai aduda masammana loina ma hatharaga mamangdomda loina mak thadaraga khongrai chalaga phamlaga makok non tharaga leibagi mawongda haiphet uhuki adamna haiphet ubaduda lata tunglomda sat leitholaga amuk jenglai matam adudadi lilicha yamanungana tumlaga leiramli uriba khankhriba singadu mahana pakhanda khandinbadagi mahakna uba oiramgani khaladuna lata do kaarudagi parap thokri latana kaarudagi parap hek thokibaga makoigi kaagi thongado masa matomta tamna thingdinjaki aduga manunglomdagi pona thabagi mong tawki matam maduda latana thongadubu dang thinduna machanupi lilichabu kauraduna thongsa hango haduna lauri tanja aduda lilicha hauna kapkhalakli lilicha adumna hauna kablakpa aduda sunalata di pakhatpada loirabani thongase khara thuna hango haduna dang thilli asumna latana kanna lauringai matam aduda lekai gi mising taraduna chensinnarakli kaidoba yarabage haiduna matam aduda latana machanupi du kasigi manungda laikhre
thong hangdꯣꯛꯎ ꯍꯥꯏꯕꯁꯨ ꯇꯥꯈꯤꯗ꯭ꯔꯦ ꯊꯣꯡ ꯑꯁꯤꯁꯨ ꯃꯁꯥ ꯃꯊꯣꯝꯇ ꯊꯤꯡꯖꯤꯟꯈꯤꯕꯅꯤ ꯍꯥꯏꯔꯛꯄꯗ ꯃꯌꯥꯝ ꯏꯪꯉ ꯉꯛꯅ ꯀꯩꯅꯣ ꯅꯪꯅ ꯍꯥꯏꯔꯤꯕꯗꯨꯕꯣ ꯍꯥꯏꯔꯝꯂꯒ ꯂꯤꯂꯤꯆꯥꯕꯨ ꯀꯟꯅ ꯃꯌꯥꯝ ꯆꯪꯗꯨꯅ ꯀꯧꯔꯤ ꯑꯗꯨꯕꯨ ꯂꯤꯂꯤꯆꯥ ꯇꯥꯕ ꯀꯧꯕ ꯂꯩꯈꯤꯗ꯭ꯔꯤ ꯇꯨꯃꯤꯟꯅ ꯑꯗꯨꯃꯛ ꯂꯩꯈꯤ ꯁꯣꯝꯗꯅ ꯂꯇꯥꯗꯤ ꯃꯆꯥꯅꯨꯄꯤꯗꯣ ꯀꯅꯥꯒꯨꯝꯕ ꯕꯨꯠ ꯄ꯭ꯔꯦꯠ ꯑꯃꯅ ꯁꯣꯏꯗꯅꯃꯛꯀꯤ ꯍꯥꯠꯂꯝꯂꯒꯅꯤ ꯍꯥꯏꯗꯨꯅ ꯀꯣꯏꯂꯥꯎ ꯂꯥꯎꯗꯨꯅ ꯀꯞꯄ ꯍꯧꯔꯛꯂꯤ ꯃꯁꯤꯗꯒꯤꯗꯤ ꯃꯁꯥ ꯃꯎ ꯐꯕ ꯃꯤꯑꯣꯏ ꯑꯃꯅ ꯊꯣꯡ ꯑꯗꯨꯕꯨ ꯃꯈꯣꯡꯅ ꯀꯧꯈꯥꯏꯗꯨꯅ ꯐꯛꯀꯥꯏꯔꯤ ꯑꯗꯨꯒ ꯃꯅꯨꯡꯗ ꯆꯪꯉꯛꯄꯗꯗꯤ ꯂꯤꯂꯤꯆꯥꯗꯣ ꯃꯅꯨꯡꯗ ꯂꯩꯔꯝꯗ꯭ꯔꯤ ꯂꯤꯂꯤꯆꯥꯅ ꯐꯃꯨꯡꯗ ꯂꯩꯔꯝꯗꯕ ꯑꯗꯨꯗ ꯂꯇꯥ ꯑꯃꯗꯤ ꯆꯪꯉꯛꯂꯤꯕꯁꯤꯡ ꯑꯗꯨ ꯄꯨꯡꯉꯛ ꯉꯛꯏ ꯃꯌꯥꯝꯁꯤꯡ ꯑꯗꯨꯅ ꯂꯇꯥꯗ ꯑꯣꯟꯁꯤꯟꯗꯨꯅ ꯀꯔꯤꯅꯣꯅꯤ ꯏꯕꯦꯝꯃ ꯅꯍꯥꯛꯄꯨ ꯍꯧꯖꯤꯛꯇ ꯃꯅꯨꯡ ꯑꯁꯤꯗ ꯂꯤꯂꯤꯆꯥ ꯂꯩꯈꯤ ꯍꯥꯏꯕꯗꯥꯏꯅꯦ ꯑꯗꯨꯝꯅ ꯍꯥꯏꯔꯛꯄꯗ ꯂꯇꯥꯁꯨ ꯏꯪꯉ ꯉꯛꯅ ꯍꯧꯖꯤꯛꯇ ꯂꯩꯍꯧꯔꯤꯕꯅꯤ ꯑꯁꯣꯝꯅ ꯍꯥꯏꯔꯛꯄꯗ ꯃꯌꯥꯝꯅ ꯈꯪꯖꯗ꯭ꯔꯦꯗ ꯁꯤ ꯌꯧꯔꯗꯤ ꯍꯥꯏ ꯑꯉꯥꯡꯗꯨꯕꯨ ꯀꯗꯥꯏꯗꯒ ꯂꯩꯈ꯭ꯔꯕꯖꯥꯠꯅꯣ ꯑꯃꯨꯛꯀ ꯊꯤꯌꯨ ꯑꯁꯣꯝꯅ ꯍꯥꯏꯗꯨꯅ ꯀꯥ ꯑꯗꯨꯗꯒꯤ ꯃꯌꯥꯝꯗꯣ ꯃꯔꯤ ꯊꯣꯛꯈꯤꯒꯦ ꯇꯧꯔꯛꯄꯗ ꯅꯨꯄꯥ ꯑꯃ ꯌꯥꯝꯅ ꯀꯟꯅ ꯂꯥꯎꯔꯒ ꯃꯄꯥꯜꯗ ꯃꯌꯥꯝꯁꯤꯡ ꯊꯣꯛꯂꯤꯕ ꯑꯗꯨ ꯒ꯭ꯔꯣ ꯏꯪꯈꯥꯏꯔꯝꯂꯒ ꯆꯦꯟꯊꯣꯔꯛꯏ ꯃꯇꯝ ꯑꯗꯨꯗ ꯂꯩꯔꯝꯂꯤꯕꯁꯤꯡ ꯑꯗꯨꯅ ꯀꯩꯗꯧꯔꯦ ꯍꯥꯏꯗꯨꯅ ꯍꯪꯂꯛꯄꯗ ꯅꯨꯄꯥ ꯑꯗꯨꯅ ꯀꯗꯥꯏꯗꯒꯤ ꯂꯤꯂꯤꯆꯥ ꯃꯐꯝ ꯑꯗꯨꯗ ꯂꯩꯇꯕꯅꯣ ꯂꯤꯂꯤꯆꯥꯗꯣ ꯑꯩꯈꯣꯏꯒꯤ ꯀꯥ ꯑꯗꯨꯒꯤ ナꯀꯟꯗ ꯂꯩꯕ ꯎꯄꯨ ꯑꯗꯨꯒꯤ ꯃꯊꯛꯇ ꯃꯈꯣꯡ ꯌꯥꯟꯊꯔꯒ ꯐꯝꯂꯒ ꯂꯩꯍꯧꯔꯤꯗꯨꯅ ꯑꯩꯈꯣꯏ ꯎꯗꯕ꯭ꯔꯣ ꯍꯥꯏꯔꯛꯄꯗ ꯃꯌꯥꯝ ꯄꯨꯝꯅꯃꯛ ꯑꯗꯣ ꯄꯥꯈꯠꯅꯔꯗꯨꯅ ꯀꯩꯅꯣꯅ ꯍꯥꯏꯔꯤꯁꯤꯕꯣ ꯄꯤꯛꯂꯤꯕ ꯅꯨꯄꯤ ꯃꯆꯥ ꯑꯗꯨꯅꯕꯨ ꯋꯥꯡꯂꯕ ꯎꯄꯨ ꯑꯗꯨꯒꯤ ꯃꯊꯛꯇ ꯀꯝꯗꯧꯅ ꯀꯥꯕ ꯉꯝꯒꯗꯧꯔꯤꯕꯅꯣ ꯍꯥꯏꯗꯨꯅ ꯃꯌꯥꯝ ꯑꯗꯨꯁꯨ ꯄꯔꯞ ꯆꯦꯜꯂꯛꯇꯨꯅ ꯌꯦꯡꯅꯔꯤ ꯃꯇꯝ ꯑꯗꯨꯗ ꯑꯋꯣꯏꯕꯃꯛꯀꯤ ꯂꯤꯂꯤꯆꯥ ꯃꯁꯝ ꯃꯅꯥ ꯄꯨꯝꯅꯃꯛ ꯃꯃꯥꯏꯗ ꯂꯣꯏꯅꯃꯛ ꯍꯥꯊꯔꯒ ꯃꯈꯣꯡ ꯍꯥꯏꯗꯨꯅ ꯎꯄꯨ ꯑꯗꯨꯒꯤ ꯃꯊꯛ ꯑꯗꯨꯗ ꯃꯈꯣꯡ ꯌꯥꯟꯊꯔꯒ ꯐꯝꯂꯒ ꯂꯩꯔꯝꯂꯤ ꯃꯗꯨ ꯎꯔꯨꯕꯗ ꯂꯇꯥꯗꯤ ꯁ꯭ꯋꯥꯏ ꯂꯥꯎꯗꯨꯅ ꯑꯗꯨꯃꯛ ꯋꯥꯈꯜ ꯃꯥꯡꯈ꯭ꯔꯦ ꯃꯁꯤꯒꯤ ꯃꯇꯨꯡ ꯃꯌꯥꯝ ꯆꯦꯟꯁꯤꯜꯂꯛꯇꯨꯅ ꯂꯇꯥꯕꯨ ꯃꯄꯥꯟꯗ ꯄꯨꯊꯣꯔꯛꯂꯤ ꯑꯗꯨꯒ ꯌꯨꯝ ꯑꯗꯣ ꯊꯣꯡ ꯂꯣꯟꯁꯤꯟꯈ꯭ꯔꯦ ꯃꯌꯥꯝ ꯄꯨꯝꯅꯃꯛ ꯑꯗꯨꯅ ꯃꯄꯥꯟꯗ ꯂꯣꯏꯅꯃꯛ ꯂꯩꯅꯔꯤꯕꯅꯤ ꯑꯗꯨꯒ ꯂꯤꯂꯤꯆꯥꯕꯨꯅ ꯃꯅꯨꯡꯗ ꯊꯅꯝꯂꯤ ꯃꯌꯥꯝ ꯄꯨꯝꯅꯃꯛ ꯑꯗꯣ ꯀꯣꯏꯂꯥꯎ ꯂꯥꯎꯅꯔꯛꯂꯤꯕꯅꯤ ꯃꯇꯝ ꯑꯗꯨꯗ ꯃꯤꯑꯣꯏ ꯈꯔꯅ ꯌꯥꯝꯅ ꯊꯨꯅ ꯑꯃꯥꯏꯕ ꯑꯃ ꯀꯧꯔꯨꯗꯕ ꯌꯥꯔꯔꯣꯏ ꯍꯥꯏꯗꯨꯅ ꯑꯃꯥꯏꯕ ꯑꯃ ꯀꯧꯅꯕꯒꯤꯗꯃꯛꯇ ꯃꯈꯣꯏ ꯃꯤꯑꯣꯏ ꯈꯔ ꯆꯠꯈ꯭ꯔꯦ ꯇꯥꯟꯖꯥ ꯑꯗꯨꯗ ꯏꯈꯪ ꯈꯪꯍꯧꯗꯅ ꯌꯨꯝ ꯑꯗꯨꯒꯤ ꯃꯅꯨꯡꯗ ꯂꯤꯂꯤꯆꯥꯅ ꯃꯃꯥ ꯃꯄꯥꯕꯨ ꯀꯧꯗꯨꯅ ꯀꯟꯅ ꯀꯞꯂꯤꯕꯗꯨ ꯃꯄꯥꯟꯗ ꯂꯩꯔꯤꯕꯁꯤꯡ ꯑꯗꯨꯅ ꯃꯈꯣꯜ ꯇꯥꯔꯛꯂꯤ ꯈꯣꯟꯖꯦꯜ ꯑꯗꯨ ꯇꯥꯕꯗ ꯂꯩꯔꯤꯕꯁꯤꯡ ꯑꯗꯣ ꯀꯩꯗꯧꯅꯤ ꯁꯤꯗꯤ ꯍꯥꯏꯗꯨꯅ ꯃꯔꯥꯡ ꯂꯥꯎꯅ ꯈꯜꯂꯛꯂꯤ ꯃꯁꯤꯗꯒꯤꯗꯤ ꯃꯌꯥꯝ ꯆꯪꯗꯨꯅ ꯊꯣꯡ ꯑꯗꯣ ꯇꯞꯅ ꯍꯥꯡꯗꯣꯛꯂꯒ ꯃꯅꯨꯡꯗ ꯀꯔꯤ ꯂꯩꯔꯤꯕꯅꯣ ꯍꯥꯏꯗꯨꯅ ꯌꯦꯡꯂꯛꯄꯗ ꯂꯤꯂꯤꯆꯥ ꯂꯩꯃꯥꯏꯗ ꯋꯥꯈꯜ ꯃꯥꯡꯂꯒ ꯇꯥꯔꯒ ꯂꯩꯔꯝꯂꯤꯕꯗꯨ ꯎꯕꯗ ꯃꯌꯥꯝ ꯆꯦꯟꯁꯤꯜꯂꯛꯇꯨꯅ ꯂꯤꯂꯤꯆꯥꯕꯨ ꯄꯣꯡꯈꯠꯂꯤ ꯑꯗꯨꯒ ꯂꯤꯂꯤꯆꯥꯕꯨ ꯀꯟꯅ ꯀꯧꯔꯤ ꯃꯇꯝ ꯑꯗꯨꯗ ꯂꯤꯂꯤꯆꯥ ꯒ꯭ꯌꯥꯟ ꯃꯥꯡꯗꯨꯅ ꯂꯩꯔꯝꯂꯤꯕꯅꯤ ꯁꯤꯕꯃꯛꯇꯤ ꯁꯤꯔꯝꯗ꯭ꯔꯤ ꯃꯌꯥꯝ ꯄꯨꯝꯅꯃꯛ ꯂꯤꯂꯤꯆꯥꯗꯣ ꯃꯄꯥꯟꯗ ꯄꯔꯞ ꯄꯨꯊꯣꯛꯂꯁꯤ ꯍꯥꯏꯗꯨꯅ ꯂꯤꯂꯤꯆꯥꯗꯨ ꯃꯄꯥꯜꯗ ꯄꯔꯞ ꯄꯨꯊꯣꯔꯛꯂꯤ ꯃꯁꯤꯒꯤ ꯃꯇꯨꯡ ꯂꯩꯔꯤꯕ ꯃꯤꯌꯥꯝ ꯑꯗꯨꯅ ꯑꯃꯥꯏꯕ ꯂꯥꯛꯄ ꯌꯥꯝꯅ ꯋꯥꯅ ꯉꯥꯏꯅꯔꯤ ꯃꯁꯤꯒꯤ ꯃꯇꯨꯡꯗ ꯑꯃꯥꯏꯕ ꯑꯗꯨꯁꯨ ꯂꯥꯛꯂꯤ ꯑꯃꯥꯏꯕ ꯑꯗꯨꯅ ꯂꯩꯔꯝꯂꯤꯕꯁꯤꯡ ꯑꯗꯨꯗ ꯍꯥꯏꯔꯤ ꯃꯌꯥꯝ ꯈꯔ ꯍꯟꯗꯣꯛꯄꯤꯌꯨ ꯑꯉꯥꯡ ꯑꯁꯤꯒꯤ ꯃꯁꯥꯗ ꯆꯪꯂꯤꯕꯁꯤ ꯀꯔꯤ ꯂꯥꯏꯅꯣ ꯍꯥꯏꯕꯗු ꯌꯦꯡꯂꯤꯉꯩ ꯃꯇꯝꯗ ꯂꯥꯏ ꯑꯁꯤꯅ ꯑꯉꯥꯡ ꯑꯁꯤꯒꯤ ꯁꯣꯔ ꯐꯪꯕ ꯖꯒꯥꯗ ꯂꯩꯔꯝꯂꯤꯕ ꯃꯤꯑꯣꯏ ꯑꯗꯨꯗ ꯑꯃꯨꯛ ꯍꯟꯖꯤꯟꯗꯨꯅ ꯆꯪꯈꯤꯒꯗꯧꯔꯤꯕꯅꯤ ꯃꯔꯝ ꯑꯗꯨꯅ ꯈꯔ ꯂꯥꯞꯅ ꯂꯩꯕꯤꯌꯨ ꯍꯥꯏꯔꯛꯄꯗꯒꯤ ꯃꯌꯥꯝꯗꯣ ꯀꯤꯅꯔꯗꯨꯅ ꯈꯔ ꯂꯥꯞꯅ ꯍꯟꯗꯣꯛꯈꯤ ꯃꯇꯝ ꯑꯗꯨꯗ ꯑꯃꯥꯏꯕ ꯑꯗꯨꯅ ꯂꯤꯂꯤꯆꯥꯒꯤ ꯃꯈꯨꯠ ꯑꯗꯨꯗ ꯄꯥꯏꯔꯒ ꯃꯤꯍꯨꯟ ꯌꯦꯡꯂꯤ ꯃꯇꯝ ꯑꯗꯨꯗ ꯑꯃꯥꯏꯕꯗꯣ ꯈꯪꯄ꯭ꯔꯦꯛ ꯍꯦꯛ ꯈꯪꯗꯨꯅ ꯃꯃꯤꯠꯇ ꯀꯔꯤꯒꯨꯝꯕ ꯑꯃ ꯎꯔꯕꯒꯨꯝ ꯍꯦ ꯍꯥꯏꯔꯒ ꯂꯥꯎꯔꯒ ꯃꯍꯥꯛ ꯐꯟ ꯆꯣꯡꯊꯣꯔꯛꯏ ꯑꯁꯨꯝꯅ ꯃꯍꯥꯛꯅ ꯍꯦ ꯍꯥꯏꯗꯨꯅ ꯂꯥꯎꯔꯒ ꯆꯣꯡꯊꯣꯔꯛꯄꯗꯨꯗ ꯃꯌꯥꯝꯅ ꯀꯩꯗꯧꯔꯦ ꯑꯣꯖꯥ ꯃꯥꯏꯕ ꯍꯥꯏꯗꯨꯅ ꯍꯪꯉꯤ ꯑꯃꯥꯏꯕ ꯑꯗꯨꯅ ꯃꯁꯤꯗꯤ ꯑꯩꯅ ꯉꯝꯂꯔꯣꯏ ꯑꯗꯨꯕꯨ ꯅꯝꯊꯅꯕ ꯀꯔꯤꯒꯨꯝꯕ ꯈꯔꯗꯤ ꯇꯧꯕꯤꯔꯝꯒꯦ ꯅꯈꯣꯏ ꯑꯊꯨꯕ ꯃꯇꯝꯗ ꯑꯃꯥꯏꯕ ꯑꯍꯩꯕ ꯑꯃ ꯀꯧꯔꯒ ꯌꯥꯝꯅ ꯊꯨꯅ ꯌꯦꯡꯊꯣꯛꯎ ꯑꯩꯗꯤ ꯃꯁꯤꯒꯤ ꯃꯔꯝꯗ ꯀꯌꯥ ꯊꯣꯏꯅ ꯈꯪꯕ ꯑꯣꯏꯗ꯭ꯔꯦ ꯑꯗꯨꯕꯨ ꯑꯉꯥꯡꯁꯤꯒꯤ ꯃꯁꯥꯗ ꯆꯪꯂꯤꯕ ꯂꯥꯏ ꯑꯁꯤ ꯅꯝꯊꯅꯕꯒꯤꯗꯃꯛꯇ ꯀꯔꯤꯒꯨꯝꯕ ꯈꯔꯗꯤ ꯇꯧꯕꯤꯔꯝꯒꯦ ꯑꯩꯅ ꯇꯧꯔꯝꯂꯤꯕ ꯑꯁꯤꯅ ꯅꯨꯃꯤꯠ 2-3 ꯐꯥꯎꯕꯗꯤ ꯈꯔ ꯃꯈꯩꯗꯤ ꯑꯉꯥꯡꯁꯤ ꯐꯒꯅꯤ ꯃꯗꯨꯗꯒꯤꯗꯤ ꯑꯃꯨꯛ ꯍꯧꯔꯛꯀꯗꯧꯔꯤꯕꯅꯤ ꯍꯟꯗꯛꯃꯨꯛ ꯍꯧꯔꯛꯄꯗꯅ ꯈ꯭ꯋꯥꯏꯗꯒꯤ ꯍꯦꯟꯅ ꯁꯥꯊꯤꯒꯗꯧꯔꯤꯕꯅꯤꯀꯣ ꯑꯁꯨꯝꯅ ꯍꯥꯏꯔꯒ ꯑꯃꯥꯏꯕ ꯑꯗꯨꯅ ꯂꯥꯏꯒꯤ ꯄꯣꯠꯂꯝ ꯆꯩꯔꯝ ꯈꯔ ꯂꯥꯡꯂꯒ ꯇꯤꯟꯁꯦꯡ ꯂꯥꯏꯁꯦꯡꯗꯨꯅ ꯂꯩꯆꯥꯗ ꯆꯪꯂꯤꯕ ꯐꯠꯇꯕ ꯇꯤꯃꯨ ꯂꯥꯏꯃꯨꯁꯤꯡ ꯑꯗꯣ ꯂꯣꯏꯅꯃꯛ ꯐꯊꯔꯝꯂꯤ ꯃꯁꯤꯗꯒꯤꯗꯤ ꯑꯃꯨꯛ ꯂꯤꯂꯤꯆꯥ ꯋꯥꯈꯜ ꯇꯞꯅ ꯂꯥꯛꯂꯤ ꯂꯤꯂꯤꯆꯥꯅ ꯋꯥꯈꯜ ꯍꯦꯛ ꯂꯥꯛꯄꯒ ꯃꯈꯣꯏꯒꯤ ꯃꯄꯥꯕꯨꯡꯁꯨ ꯂꯥꯛꯂꯤ ꯃꯄꯥꯕꯨꯡ ꯂꯥꯛꯄꯗ ꯎꯕꯗ ꯂꯤꯂꯤꯆꯥ ꯃꯄꯥꯕꯨꯡꯕꯨ ꯌꯦꯡꯗꯨꯅ ꯀꯞꯂꯛꯏ
ꯃꯁꯤꯒꯤ ꯃꯇꯨꯡ ꯑꯃꯥꯏꯕ ꯑꯗꯨꯅ ꯐꯔꯦ ꯐꯔꯦ ꯑꯗꯨ ꯑꯣꯏꯔꯕꯗꯤ ꯃꯌꯥꯝꯁꯨ ꯂꯩꯕꯤꯍꯧꯔꯣ ꯑꯩꯁꯨ ꯑꯃꯨꯛ ꯍꯟꯈ꯭ꯔꯒꯦ ꯑꯉꯥꯡꯁꯤ ꯀꯩꯁꯨ ꯇꯧꯔꯔꯣꯏ ꯑꯁꯨꯝꯅ ꯍꯥꯏꯔꯒ ꯑꯃꯥꯏꯕꯗꯨꯁꯨ ꯍꯟꯈ꯭ꯔꯤ ꯑꯣꯏꯔꯝꯂꯤꯕ ꯃꯑꯣꯡ ꯑꯁꯤꯗ ꯇꯣꯝꯄꯣꯛꯅ ꯀꯔꯤ ꯇꯧꯕ ꯌꯥꯎꯔꯕꯒꯦ ꯍꯥꯏꯗꯨꯅ ꯃꯌꯥꯝꯗ ꯍꯪꯉꯛꯏ ꯂꯇꯥꯗꯤ ꯍꯧꯖꯤꯛ ꯐꯥꯎꯕ ꯋꯥꯈꯜ ꯃꯥꯡꯗꯨꯅ ꯂꯩꯔꯤꯕꯅꯤ ꯃꯁꯤꯗꯒꯤꯗꯤ ꯃꯌꯥꯝꯅ ꯂꯇꯥꯁꯨ ꯏꯁꯤꯡ ꯃꯥꯏꯁꯤꯡ ꯊꯥꯗꯨꯅ ꯍꯣꯠꯅꯕꯗꯒꯤ ꯎꯆꯤꯟ ꯅꯥꯆꯤꯟꯅ ꯋꯥꯈꯜ ꯂꯥꯛꯂꯦ ꯃꯇꯝ ꯑꯗꯨꯗ ꯇꯣꯝꯄꯣꯛꯅ ꯂꯇꯥꯗ ꯀꯩꯅꯣ ꯇꯧꯔꯤꯕꯁꯤꯕꯨ ꯀꯩꯗꯧꯕ ꯌꯥꯎꯔꯕꯒꯦ ꯍꯥꯏꯗꯨꯅ ꯍꯪꯉꯤ ꯃꯇꯝ ꯑꯗꯨꯗ ꯂꯇꯥꯅ ꯊꯣꯛꯈ꯭ꯔꯤꯕ ꯊꯧꯗꯣꯛ ꯄꯨꯝꯅꯃꯛ ꯇꯝꯃꯤ ꯃꯇꯝ ꯑꯗꯨꯗ ꯇꯣꯝꯄꯣꯛꯅ ꯑꯗꯨ ꯑꯣꯏꯔꯕꯗꯤ ꯃꯥꯏꯕ ꯑꯃ ꯀꯧꯕ ꯌꯥꯗꯕ꯭ꯔꯣ ꯑꯁꯣꯝꯅ ꯍꯥꯏꯔꯛꯄꯗ ꯌꯨꯝꯊꯪꯅꯕ ꯅꯨꯄꯥ ꯑꯃꯅ ꯀꯧꯈ꯭ꯔꯦ ꯃꯥꯏꯕ ꯑꯃꯗꯨ ꯀꯧꯔꯝꯃꯒ ꯂꯥꯛꯂꯝꯂꯦ ꯑꯗꯨꯒ ꯅꯆꯥꯅꯨꯄꯤ ꯑꯁꯤꯕꯨ ꯂꯥꯏ ꯈꯨꯔꯨꯝꯂꯕ ꯃꯇꯨꯡꯗ ꯍꯟꯈ꯭ꯔꯕꯅꯤ ꯑꯗꯨꯒ ꯑꯁꯨꯝꯅ ꯑꯍꯜ ꯑꯗꯨꯅ ꯋꯥ ꯍꯥꯏꯒꯦ ꯍꯦꯛ ꯇꯧꯔꯛꯄꯗ ꯑꯍꯜ ꯃꯤꯑꯣꯏ ꯑꯃꯅ ꯋꯥ ꯐꯩꯖꯤꯜꯂꯛꯇꯨꯅ ꯅꯠꯇꯦꯅꯦ ꯇꯣꯝꯄꯣꯛ ꯑꯁꯨꯛ ꯌꯥꯝꯅ ꯊꯦꯡꯂꯕ ꯃꯇꯝ ꯃꯁꯤ ꯐꯥꯎꯕ ꯀꯗꯥꯏꯗ ꯂꯩꯔꯨꯔꯤꯕꯅꯣ ꯅꯪꯕꯨ ꯑꯗꯨꯝꯅ ꯍꯪꯂꯛꯄꯗ ꯇꯣꯝꯄꯣꯛꯅ ꯑꯩꯁꯤ ꯃꯥꯃ ꯊꯕꯛ ꯑꯃ ꯆꯠꯆꯔꯨꯕꯅꯤ ꯑꯩ ꯌꯨꯝꯒꯤ ꯁꯦꯀꯨꯔꯤꯇꯤ ꯑꯣꯏꯕꯒꯤ ꯊꯕꯛ ꯑꯃ ꯈꯟꯖꯔꯦ ꯑꯗꯨꯒꯤ ꯊꯕꯛ ꯑꯗꯨ ꯆꯠꯆꯔꯨꯔꯤꯕꯅꯤ ꯑꯁꯨꯝꯅ ꯍꯥꯏꯔꯛꯄꯗ ꯃꯌꯥꯝꯅ ꯐꯩꯅꯦ ꯑꯗꯨꯕꯨ ꯑꯣꯏꯔꯕꯗꯤ ꯑꯗꯣ ꯍꯧꯖꯤꯛꯇꯤ ꯅꯪꯁꯨ ꯂꯥꯛꯂꯕꯅꯤꯅ ꯂꯩꯃꯤꯟꯅꯍꯧꯔꯣꯀꯣ ꯑꯁꯨꯝꯅ ꯍꯥꯏꯔꯒ ꯃꯊꯪ ꯂꯣꯏꯅ ꯆꯠꯅꯈ꯭ꯔꯤ ꯂꯤꯂꯤꯆꯥꯒꯤ ꯃꯁꯥꯗ ꯇꯧꯔꯤꯕ ꯆꯪꯂꯤꯕ ꯂꯥꯏ ꯐꯠꯇꯕ ꯃꯌꯥꯝ ꯑꯗꯨ ngasi nini humni sigi manungda amutang ahaiba amaiba ma tawraga tanthoknanabagidamukta honaho natrabadi phattaba khudong thiba kaya nanglakani haiduna amaibaduna hairambadu mukoi ahal lamana haige torokpada miyoi kharna karan tasillakpadagi haikidrei maramaduna tompokti maibana yenglambadagi macha nupi lelisa si kaishu tawduna pharamale khanduna leithoklei masumna tawduna matam madu haukrabada Haujiti tompok lata amati lilisa makoi loina maktumna himna khrabani asumna tawduna matam madu haukrabada ahingi pungani muktaraka matam aduaida yum adugi akoibada kanagumba ama murum solaga satpagi khonjal lama tompokna tarai khonjal adu tarabada tompok to mikap thorakle matam madu tompokna kari none yum masida ngan makai tawdo mongama toklibasibo ai oja maiba muka sanadu kauraga amutang yengthohongi haidana khallibasi hek sangoidorida thabak ama hek tawsalludana amabu oiri hayengdi ayuk nganta chatuna oja maibagi manakta chatlaga lai khurambagi thabak amati imungsida thoriba thodok singasi amutang hairudaba yararoi asumna khallaba matungta tompok adumak tumthakri masigi matung mathangi nongalai nongalak tompok amaiba muka sanagi mayumda chatnanabagidamukta sem sari matawa sumna tompokna amaiba muka sanagi mayumda chatnanaba thorang toroklibadu latana khangladuna mahaksu mateng pangsalli tancha aduda lilisana murum solaka masa matomta hi launa nokli yamna hauna nokpa nattabada hi launa nolakpa aduda amati khi launa higilakpa aduda somda tompok amadi lata lilita lehori ba ka domda parap chensalai matam maduta lilita kangtholda makhong adu yantharaga masampuna mak mamaida hatharaga yamna kirba saktam amada leiramlei madu ubada tompokna chathoibi hoi nangbu tapro asumna tompokna hairubadutta lilisana tompok tamamit ado khana yamna sauni jingnai aduga lilisana baba nang kaida chaturibano asomna halakko tompokna ahai ai asida thabakama aigi security oibagi thabakto chatke haiduna tawribani kaidoragi jabo asomna hairubada lilisana nanga chakatoriba thabakto ai loina makhang bajani nangna amaiba muka sana kauraga kaisu kana phangloi nangna karigumba amaiba muka sana koroklabadi nangana chanupise ngasi ahing loile khango asomna hairpa lata mangle yadi chathoibi nangne adumaina hayunu ko abung dene adumaina tawganu thatti kai do bagi lone isabu ahingsi ge dori bobo asomna hairpa lilisa hauna noklaga adu oirabadi amaiba muka sanake manakta chatpa yaroi asomna hairamlaga phayup singkatuna thok tumki madam maduda tompokna lata da onsellaga mana pamba tawjurasanu fare ai
ꯊꯕꯛ ꯑꯣꯏꯅ ꯆꯠꯂꯒꯦ ꯑꯃꯥꯏꯕ ꯃꯨꯀꯥ ꯁꯅꯥ ꯀꯧꯔꯔꯣꯏꯀꯣ ꯑꯁꯨꯝꯅ ꯍꯥꯏꯔꯝꯂꯒ ꯇꯣꯝꯄꯣꯛ ꯊꯣꯛꯈ꯭ꯔꯦ ꯂꯇꯥ ꯋꯥꯈꯜ ꯌꯥꯝꯅ ꯅꯨꯡꯉꯥꯏꯍꯧꯗꯦ ꯀꯔꯤꯅꯣ ꯑꯩꯈꯣꯏꯒꯤ ꯏꯃꯨꯡ ꯑꯁꯤꯗ ꯊꯣꯛꯂꯤꯕ ꯊꯧꯗꯣꯛ ꯑꯁꯤꯕꯨ ꯍꯥꯏꯗꯨꯅ ꯃꯁꯤꯒꯤ ꯃꯇꯨꯡ ꯇꯣꯝꯄꯣꯛꯅ ꯊꯕꯛ ꯊꯣꯛꯂꯛꯄꯗ ꯂꯩꯀꯥꯏꯒꯤ ꯑꯍꯜ ꯑꯃ ꯊꯦꯡꯅꯔꯦ ꯑꯍꯜ ꯑꯗꯨꯅ ꯍꯥꯏ ꯇꯣꯝꯄꯣꯛ ꯅꯠꯇꯦ ꯅꯪꯕꯨ ꯀꯗꯥꯏ ꯆꯠꯀꯦ ꯍꯥꯏꯔꯤꯕꯅꯣꯅꯦ ꯑꯗꯨꯝꯅ ꯍꯪꯂꯛꯄ ꯑꯗꯨꯗ ꯇꯣꯝꯄꯣꯛꯅ ꯃꯥꯃꯥ ꯑꯩꯁꯤ ꯊꯕꯛ ꯑꯃ ꯆꯠꯀꯦ ꯍꯥꯏꯗꯅ ꯊꯣꯛꯂꯤꯕꯅꯤ ꯑꯩꯒꯤ ꯊꯕꯛꯇꯨ ꯑꯌꯨꯛꯇꯒꯤꯅ ꯅꯨꯃꯤꯗꯥꯡ ꯋꯥꯏꯔꯝ ꯐꯥꯎꯕ ꯗ꯭ꯌꯨꯇꯤ ꯇꯧꯔꯤꯕꯅꯤ ꯑꯗꯨꯒ ꯅꯨꯃꯤꯗꯥꯡ ꯋꯥꯏꯔꯝ ꯍꯜꯂꯛꯂꯕ ꯃꯇꯨꯡꯗꯅ ꯅꯣꯡꯉꯥꯟꯕꯧ ꯑꯃꯨꯛ ꯌꯨꯝꯗ ꯂꯩꯕ ꯑꯁꯨꯝꯅ ꯍꯥꯏꯔꯛꯄꯗ ꯑꯍꯜ ꯑꯗꯨꯅ ꯍꯩ ꯅꯪꯒꯤ ꯊꯕꯛꯀ ꯂꯥꯏꯔꯤ ꯅꯆꯥ ꯅꯨꯄꯤꯗꯣ ꯏꯕꯨꯡꯉꯣ ꯑꯃꯨꯛꯇꯪ ꯍꯥꯟꯅ ꯌꯦꯡꯊꯣꯛꯅꯕ ꯇꯧꯅꯦ ꯉꯔꯥꯡ ꯑꯃꯥꯏꯕ ꯑꯗꯨꯅ ꯍꯥꯏꯔꯝꯂꯤꯕꯗꯨꯕꯨ ꯅꯈꯣꯏꯕꯨ ꯀꯔꯤ ꯑꯃꯠꯇ ꯊꯋꯥ ꯁꯥꯗꯕ꯭ꯔꯣ ꯃꯥꯃꯥ ꯀꯔꯤ ꯍꯥꯏꯔꯝꯕꯅꯣ ꯍꯥꯏꯁꯤꯕꯣ ꯑꯦꯔꯥ ꯏꯕꯨꯡꯉꯣ ꯉꯔꯥꯡ ꯑꯩꯅ ꯄꯥꯎ ꯇꯝꯒꯦ ꯇꯧꯕꯗꯗꯤ ꯀꯔꯥꯏꯗꯒꯤ ꯑꯍꯜ ꯃꯀꯣꯛ ꯄꯥꯠꯄ ꯈꯔꯅ ꯀꯔꯟ ꯇꯥꯁꯜꯂꯛꯇꯅ ꯇꯣꯛꯑꯦꯗꯅ ꯖꯧ ꯉꯥꯡꯅꯕꯗꯨꯗ ꯑꯩꯁꯨ ꯑꯗꯨꯝ ꯍꯥꯏꯔꯝꯗ꯭ꯔꯦ ꯀꯥꯎꯗꯅ ꯃꯗꯨ ꯍꯥꯏꯒꯦ ꯍꯥꯏꯗꯅ ꯑꯩ ꯍꯧꯖꯤꯛ ꯑꯌꯨꯛ ꯑꯁꯤꯗ ꯅꯈꯣꯏꯒꯤ ꯌꯨꯝꯗ ꯂꯥꯛꯂꯤꯕ ꯑꯁꯤꯅꯤ ꯍꯩ ꯑꯃꯥꯏꯕꯗꯨꯅ ꯅꯆꯥ ꯅꯨꯄꯤꯗ ꯆꯪꯂꯤꯕ ꯂꯥꯏ ꯐꯠꯇꯕꯁꯤ ꯇꯥꯟꯊꯣꯛꯄ ꯉꯝꯗ꯭ꯔꯦ ꯑꯗꯨꯅ ꯈꯔ ꯍꯦꯟꯅ ꯍꯩꯕ ꯑꯃꯥꯏꯕ ꯑꯃ ꯇꯧꯔꯒ ꯑꯃꯨꯛꯇꯪ ꯂꯥꯏ ꯂꯣꯏꯁꯤꯟꯅꯕ ꯇꯧ ꯍꯥꯏꯔꯝꯂꯤꯕꯅꯤ ꯅꯠꯇ꯭ꯔꯕꯗꯤ ꯉꯁꯤ ꯅꯤꯅꯤ ꯍꯨꯝꯅꯤ ꯑꯁꯤꯗ ꯅꯆꯥ ꯅꯨꯄꯤꯁꯤ ꯁꯣꯏꯗꯅ ꯁꯤꯔꯒꯅꯤ ꯍꯥꯏꯗꯅꯁꯨ ꯍꯥꯏꯔꯝꯂꯤꯕꯅꯤ ꯑꯗꯨꯅꯅꯦ ꯅꯪ ꯑꯃꯥꯏꯕ ꯃꯨꯀꯥ ꯁꯅꯥꯗꯨ ꯑꯃꯨꯛꯇꯪ ꯎꯅꯨ ꯃꯥꯗꯤ ꯌꯥꯝꯅ ꯍꯩꯕꯅꯤ ꯑꯗꯨꯝꯅ ꯍꯥꯏꯔꯛꯄꯗ ꯇꯣꯝꯄꯣꯛꯅ ꯑꯣ ꯑꯗꯨꯅ ꯑꯣꯏꯕ ꯇꯥꯔꯤꯅꯤ ꯏꯆꯥ ꯅꯨꯄꯤꯗꯨ ꯉꯁꯥꯏ ꯑꯌꯨꯛ ꯑꯩꯉꯣꯟꯗ ꯃꯃꯤꯠ ꯈꯥꯅ ꯌꯦꯡꯂꯒ ꯃꯥꯏꯕ ꯀꯧꯕ ꯌꯥꯔꯣꯏ ꯃꯥꯏꯕ ꯀꯧꯔꯛꯂꯕꯗꯤ ꯉꯁꯤꯒꯤ ꯑꯍꯤꯡ ꯃꯆꯥꯅꯨꯄꯤꯗꯨ ꯍꯥꯠꯇꯣꯛꯀꯅꯤ ꯍꯥꯏꯗꯅ ꯑꯩꯉꯣꯟꯗ ꯙꯝꯀꯥ ꯇꯧꯔꯛꯂꯤꯕꯅꯤ ꯍꯣ ꯑꯗꯨꯅꯤ ꯏꯕꯨꯡꯉꯣ ꯃꯉꯣꯟꯗꯗꯤꯅꯦ ꯃꯥꯏꯕ ꯀꯧꯕ ꯆꯠꯇꯦꯗꯅ ꯈꯨꯝꯖꯤꯜꯂꯒꯅꯦ ꯑꯃꯨꯛꯇꯪ ꯆꯠꯊꯣꯛꯆꯣ ꯍꯩ ꯅꯆꯥ ꯃꯇꯣꯝꯇꯅꯤ ꯑꯔꯦꯝꯕꯗ ꯃꯥꯡꯅꯤꯀꯣ ꯑꯁꯨꯝꯅ ꯍꯥꯏꯔꯝꯂꯒ ꯑꯍꯜ ꯑꯗꯨ ꯒꯝ ꯆꯠꯈ꯭ꯔꯤ ꯇꯣꯝꯄꯣꯛ ꯊꯕꯛ ꯇꯠꯂꯒ ꯇꯠ ꯏꯆꯥ ꯀꯟꯕꯅ ꯃꯔꯨꯅꯤ ꯈꯜꯂꯗꯨꯅ ꯑꯃꯥꯏꯕ ꯃꯨꯀꯥ ꯁꯅꯥꯒꯤ ꯃꯌꯨꯝ ꯂꯣꯝꯗ ꯆꯠꯈ꯭ꯔꯤ ꯃꯁꯤꯒꯤ ꯃꯇꯨꯡ ꯑꯃꯥꯏꯕ ꯃꯨꯀꯥ ꯁꯅꯥꯒꯤ ꯃꯌꯨꯝ ꯌꯧꯁꯤꯜꯂꯛꯂꯕꯗ ꯑꯃꯥꯏꯕ ꯃꯨꯀꯥ ꯁꯅꯥꯕꯨ ꯇꯣꯝꯄꯣꯛꯅ ꯑꯣꯖꯥ ꯃꯥꯏꯕꯧ ꯑꯣꯖꯥ ꯑꯩ ꯇꯣꯝꯄꯣꯛꯅꯤ ꯑꯩ ꯂꯥꯛꯆꯔꯤ ꯑꯣꯖꯥ ꯑꯁꯨꯝꯅ ꯀꯧꯔꯨꯕꯗ ꯃꯨꯀꯥ ꯁꯅꯥ ꯏꯃꯨꯡꯗꯒꯤ ꯇꯞꯅ ꯊꯣꯛꯂꯛꯂꯤ ꯑꯗꯨꯒ ꯇꯣꯝꯄꯣꯛ ꯍꯩ ꯅꯪꯕꯨ ꯈꯣꯃꯩꯇꯣꯟꯒꯤ ꯃꯆꯥꯁꯤꯡꯗꯨ ꯅꯠꯇꯕ꯭ꯔꯥꯅꯦ ꯃꯥꯅꯦ ꯑꯣꯖꯥ ꯑꯩ ꯈꯨꯔꯥ ꯈꯣꯃꯩꯇꯣꯟꯒꯤ ꯃꯈꯣꯏꯒꯤ ꯏ ꯃꯔꯤꯅꯤ ꯑꯗꯣ ꯑꯣꯖꯥꯅ ꯅꯣꯡꯃ ꯑꯩꯈꯣꯏꯗ ꯍꯥꯏꯕꯤꯈꯤꯕꯗꯥꯏꯅꯦ ꯅꯈꯣꯏ ꯈꯨꯔꯥꯇꯣꯟꯒꯤ ꯂꯩꯔꯤꯕ ꯇꯤꯟꯕꯨ ꯂꯥꯏꯃꯨ ꯐꯠꯇꯕꯁꯤꯡ ꯑꯁꯤ ꯃꯇꯝ ꯑꯃꯗ ꯁꯣꯏꯗꯅꯃꯛꯀꯤ ꯁꯥꯐꯣꯡꯂꯛꯀꯅꯤ ꯍꯥꯏꯗꯅ ꯑꯗꯣ ꯍꯧꯖꯤꯛ ꯁꯥꯐꯣꯡꯂꯛꯂꯤ ꯑꯩꯒꯤ ꯏꯆꯥꯅꯨꯄꯤ ꯂꯤꯂꯤꯆꯥꯗ ꯆꯪꯗꯨꯅ ꯂꯩꯔꯤ ꯇꯨꯝꯐꯝ ꯆꯥꯐꯝꯒ ꯑꯃꯠꯇ ꯈꯪꯗ꯭ꯔꯦ ꯑꯩꯅ ꯃꯥꯏꯕ ꯀꯧꯔꯨꯒꯦ ꯍꯥꯏꯔꯕꯁꯨ ꯑꯃꯥꯏꯕ ꯀꯧꯔꯨꯔꯕꯗꯤ ꯑꯩꯒꯤ ꯏꯆꯥꯅꯨꯄꯤ ꯂꯤꯂꯤꯆꯥꯒꯤ ꯊꯋꯥꯏ ꯂꯧꯒꯅꯤ ꯍꯥꯏꯗꯨꯅꯁꯨ ꯑꯩꯈꯣꯏꯕꯨ ꯀꯤꯍꯟꯗꯨꯅ ꯊꯝꯂꯤ ꯑꯗꯨꯒ ꯉꯔꯥꯡꯁꯨ ꯂꯥꯛꯅ ꯐꯅ ꯉꯝꯗꯕ ꯃꯈꯩ ꯑꯉꯧ ꯐꯩꯗꯧꯅ ꯇꯧꯔꯛꯄꯗꯒꯤ ꯃꯥꯏꯕ ꯑꯃ ꯀꯧꯔꯒ ꯌꯦꯡꯊꯣꯛꯂꯨꯔꯤ ꯃꯥꯏꯕ ꯑꯗꯨꯅ ꯇꯧꯔꯤꯕ ꯊꯕꯛ ꯑꯗꯨ ꯃꯥꯗꯤ ꯉꯝꯗ꯭ꯔꯦ ꯑꯗꯨꯅ ꯈꯔ ꯍꯩꯕ ꯃꯥꯏꯕ ꯑꯃ ꯀꯧꯔꯒ ꯂꯣꯏꯁꯤꯜꯂꯨ ꯍꯥꯏꯔꯝꯕꯗꯒꯤ ꯑꯩ ꯑꯣꯖꯥꯕꯨ ꯀꯧꯕ ꯆꯦꯟꯖꯔꯛꯂꯤꯕꯁꯤꯅꯤ ꯍꯧꯔꯛꯂꯕ ꯋꯥ ꯑꯣꯏꯔꯦꯀꯣ ꯀꯔꯤꯃꯠꯇ ꯍꯦꯛ ꯈꯜꯂꯨꯅꯨꯀꯣ ꯁꯨꯝ ꯇꯧꯁꯤ ꯍꯣꯔꯦꯟ ꯅꯨꯡꯊꯤꯜꯀꯣ ꯅꯨꯃꯤꯗꯥꯡ ꯋꯥꯏꯔꯝꯗꯣ ꯑꯩ ꯂꯥꯛꯀꯦ ꯑꯗꯨꯒ ꯈ꯭ꯋꯥꯏ ꯏꯍꯥꯟ ꯍꯥꯟꯕꯗ ꯅꯆꯥꯅꯨꯄꯤꯗ ꯆꯪꯂꯤꯕ ꯐꯠꯇꯕ ꯇꯤꯟꯕꯨ ꯂꯥꯏꯃꯨꯁꯤꯡ ꯑꯗꯨ ꯍꯥꯟꯅ ꯇꯥꯟꯊꯣꯛꯈꯤꯁꯤ ꯅꯠꯇ꯭ꯔꯕꯗꯤ ꯃꯍꯥꯛꯀꯤ ꯃꯁꯥ ꯃꯅꯨꯡꯗ ꯀꯥꯏꯗꯣꯡꯂꯒ ꯑꯗꯨꯃꯛ ꯂꯩꯈꯤꯕ ꯇꯥꯔꯦ ꯃꯗꯨꯒꯤ ꯃꯇꯨꯡꯗ ꯅꯈꯣꯏꯒꯤ ꯏꯃꯨꯡꯗ ꯇꯤꯟꯌꯦꯠ ꯂꯥꯏꯌꯦꯠꯂꯤꯕ ꯐꯠꯇꯕ ꯇꯤꯟꯕꯨ ꯂꯥꯏꯃꯨꯁꯤꯡ ꯑꯗꯨ ꯄꯨꯂꯞ ꯂꯣꯏꯁꯤꯜꯂꯒ ꯑꯩꯈꯣꯏꯅꯅꯦ ꯊꯧ ꯑꯃ ꯇꯧꯔꯒ ꯑꯗꯨꯃꯛ ꯂꯣꯏꯁꯤꯟꯈ꯭ꯔꯒꯗꯕꯅꯤ ꯅꯍꯥꯟꯋꯥꯏꯒꯤ ꯃꯇꯝ ꯑꯗꯨꯗ ꯂꯣꯏꯁꯤꯟꯕꯗꯤ ꯌꯥꯔꯕꯅꯤ ꯑꯗꯨꯕꯨ ꯅꯈꯣꯏꯒꯤ ꯌꯨꯝ ꯑꯃꯗꯤ ꯑꯇꯩ ꯂꯩꯀꯥꯏꯁꯤꯡꯒꯤ ꯈꯜꯂꯒ ꯀꯥꯕꯛ ꯂꯣꯏꯁꯤꯟꯈꯤꯕꯒꯤ ꯋꯥꯅꯤ ꯈꯣꯃꯩꯇꯣꯟꯒꯤ ꯁꯣꯔꯥꯠ ꯐꯤꯔꯣꯏꯁꯨ ꯂꯣꯏꯈꯤꯗꯕꯒꯤꯅꯤ ꯍꯧꯖꯤꯛꯇꯤ ꯃꯍꯥꯛꯀꯤ ꯃꯊꯧ ꯃꯉꯝ ꯄꯨꯡꯂꯣꯏ ꯂꯣꯏꯈꯤꯗꯅ ꯅꯪ ꯐꯥꯎꯕ ꯅꯆꯥꯅꯨꯄꯤ ꯑꯃ ꯐꯪꯖꯔꯦꯗꯅ ꯃꯔꯝ ꯑꯗꯨꯅꯅꯦ ꯍꯣꯔꯦꯟ ꯅꯨꯡꯊꯤꯜ ꯅꯨꯃꯤꯗꯥꯡ ꯋꯥꯏꯔꯝꯗꯣ ꯄꯨꯂꯞ ꯍꯦꯛꯇ ꯂꯣꯏꯁꯤꯜꯂꯁꯤ ꯂꯩꯀꯥꯏꯒꯤ ꯑꯍꯜ ꯑꯃꯅꯤꯁꯨ ꯈꯣꯝꯂꯝꯃꯨ ꯃꯈꯣꯏꯒ ꯇꯧꯔꯒ ꯂꯥꯏ ꯑꯃ ꯈꯨꯔꯨꯝꯒꯗꯕ ꯂꯩꯀꯣ ꯊꯥꯏꯅꯉꯩꯒꯤ ꯑꯣꯏꯕ ꯂꯝꯂꯣꯡ ꯑꯃꯗꯤ ꯑꯇꯩ ꯄꯣꯠꯂꯝ ꯆꯩꯔꯝ ꯍꯥꯟꯅ ꯂꯩꯔꯝꯕ ꯍꯧꯖꯤꯛꯅ ꯂꯩꯈꯤꯗ꯭ꯔꯕ ꯈꯔ ꯍꯪꯒꯗꯕ ꯂꯩꯔꯤ ꯑꯗꯨꯅ ꯅꯍꯥꯛꯅ ꯃꯁꯛ ꯈꯪꯕ ꯀꯨꯏꯔꯕ ꯃꯇꯝꯒꯤ ꯋꯥꯔꯤꯁꯤꯡꯕꯨ ꯍꯥꯏꯕ ꯉꯝꯒꯗꯕ ꯈꯔ ꯑꯍꯜ ꯑꯣꯏꯕ ꯃꯈꯣꯏ ꯈꯔ ꯅꯍꯥꯛꯅ ꯀꯧꯔꯒ ꯊꯅꯝꯃꯨ ꯑꯗꯨꯒ ꯃꯈꯣꯏꯅ ꯆꯥꯅ ꯊꯛꯅꯕꯒꯤꯗꯃꯛꯇ ꯈꯦꯔꯁꯨ ꯍꯧꯒꯗꯕꯅꯤ ꯈꯦꯔꯗꯨꯕꯨꯗꯤ ꯅꯪꯒꯤ ꯅꯨꯄꯤꯅ ꯍꯧꯒꯦꯔꯥ ꯂꯩꯀꯥꯏꯒꯤ ꯅꯨꯄꯤ ꯃꯆꯥ ꯈꯔ ꯇꯧꯔꯒ ꯍꯧꯒꯦꯔꯥ
ama tawramo maduna lakliba halsing adugi seba tawgodoribani ko phare phare chalo kari mate he khalun aina thokpa tawge ko yamaluna khanjalunu hai na sa nupi do hauji ngauri phairi bud break changmadong tawdro oza phamung da kasi yan tharka dalerami upu adu wang thabadu da angang mana kramna kaawno khangdi awang badu da phamlaga helta lerame so hai aduga mai batak labadi na sa nupi hatkani ka gaidana ekhoi da ki helakli basini wafam adu tabada amai ba mukasana noklaga kadai dagi ai gumbana tawba thabak tabu ma gumbana kaidau ba ngamjaru tege aduge saruk aina haibto madudum thorang tawruso ai nungdang waram pung ahum mukta bodai da laki ko asum na hairak pada tompo kyamna harauna phagani oja mai ba haiduna mayum lom da halakli mayum lom da halaklaba matung da mayum changobadi yararoi mahak thabak chatlibani haiduna chatlibani na mahana hauji amu changshluba taragati macha nupi lilisana sodana maki khangkhragani maramaduna horen thabak halaka matam phawba ai kadai leithoklage natragana yum adu da chatlaga aingonda thokliba khudong thiningai warba thodok sing asi tamlaba matungda ai ngasi nomoni ni si thabak lepchagi haisira karino mati tawdaba yarroi haiduna tompok wakhal khanna mahak thabak tawriba mafam adu tamna lakle tabak mafam jorokka matamdadi tompokpu mukhoigi khwaigi awangba makok aduna yamathina chairami matam maradu tompokna mahana hauji oiriba phibam mato ari liduna khanghalli maramaduna hore nungthil su lai khurungdaba malai madu hek tahudabada isa nupi sigadoribani hairakhi tanja aduta tompoke wa tabiriba officer aduna hai taning deko oida padaba mayama hajilaga aini hekta muk thajagadaba nati bijandogi angang thembagi ningai tawsinnaraga mangoda dandi pi khitabado adugumna tawgani gaidi khaluganu aduna nang ngasi oire matung asumna hek thengaklaba nang thabaktagi tathogadabani ko asumna haraga mahapu ngasi numit asimadi ngakpi rami matamdi asum haukibana haujikti numidang waram moisallakle punga hung khara helaba matam adwai phawbada amaiba mukasana lakle adubu tompok ti laktre somdana tompok eta pham khangdrabani amaiba aduna mahak yauraga lai khurunggadabani haikhibani maram asidagi amaiba do tawpham khangdana tompok pu lakpa ngairi amaiba adu natana lata su ngairi bani somdana lilisa amaiba amana yum masida lakpa sida saunungbana masado mai horabani kari marangi amaiba si puraklibano maana kari khangduna puraklibanu haiduna kanna lauri matam maduda latana macha nupi dubu khamjinbi masigi matung numiti asum tasalaklabana thabagasi tompok ngai lerebadi yararoi haiduna amaiba aduna tawduna sil langduna polam chairum kaya ama langhalle aduga kheredusu hauba hawankhre asuk yamba polam chairam changliba singasi tompok na mayumda karimata hairamdabana karimata langamdrabani maramaduna hauji khudakta langlibani asumna tawrini matamada lilisa kanna lauduna amaiba nahak yamathuna chalawro natrabadi nahak soidanamaki nathabak sagaiduna halagani haiduna laurukli mukasana lilisa ge manakta changselakli matam marda lilisa gara maning hankiduna phamung kasal amada tasillaga leiri matam maruda mukasana na ai nangna lauribadu ba ingondra kiranaba lauriba haibadro mi usittaba mi masak khangdaba amaiba masak khangdaba maisau masak khangdaba asumna mukasana murum solaga mahana pairiba langthai matol aduda tairai masaga punna paisan minaraga mahana purakpa khujai aduda luplaga lilisa gi mamai mamit basa puna mapangkan tak kansalakli adumna kansalakpaduta lilisa tharo malo onduna phamungaduda khangli aduga mukasana na khanglabra mukasana aigi iti khangamnaganidana kuwali wali yang wali ngahak leraka mathang paitharake nang gumana aina miyeng thamliba aina ngak seliba aina su nuksi khraba imung ngasida hanjan changjabaga su sari hai khomai gi thawai mirel satlibidu kanano nakhoi mayangi marakti yawrabati aingonda khudombi thilu asum na harakpada lelisa na ihang hangba jaga amada khudombi thilli
ꯃꯇꯝ ꯑꯗꯨꯗ ꯂꯤꯂꯤꯆꯥꯒꯤ ꯑꯀꯣꯏꯕꯗ ꯂꯩꯔꯤꯕꯁꯤꯡ ꯑꯗꯣ ꯁ꯭ꯋꯥꯏ ꯂꯥꯎꯈ꯭ꯔꯦ꯫ ꯃꯁꯤꯗꯒꯤꯗꯤ ꯃꯌꯥꯝ ꯃꯊꯪ ꯊꯣꯛꯅꯈꯤ꯫ ꯑꯃꯥꯏꯕ ꯃꯨꯀꯥꯁꯅꯥꯅ ꯃꯥꯅ ꯑꯣꯏꯔꯦ꯫ ꯐꯔꯦ ꯑꯗꯨ ꯑꯣꯏꯔꯕꯗꯤ ꯅꯈꯣꯏ ꯄꯨꯟꯅ ꯑꯩꯅ ꯂꯣꯏꯁꯤꯟꯕ ꯇꯥꯔꯦ꯫ ꯅꯈꯣꯏꯒꯤꯗꯃꯛꯇ ꯑꯩꯅ ꯁꯦꯝꯕ ꯁꯥꯕ ꯄꯨꯡꯂꯣꯏ ꯂꯣꯏꯔꯕꯅꯤ꯫ ꯃꯈꯥ ꯇꯥꯅ ꯑꯃꯨꯛ ꯂꯥꯎ ꯈꯣꯡꯗꯨꯅ ꯑꯃꯗꯤ ꯃꯐꯝ ꯑꯁꯤꯗꯒꯤ ꯆꯦꯟꯈꯤꯒꯦ ꯈꯜꯂꯕꯗꯤ ꯅꯈꯣꯏꯕꯨ ꯆꯍꯤ 19 ꯑꯣꯠ ꯅꯩꯗꯨꯅ ꯑꯩꯅ ꯂꯥꯛꯅꯒꯗꯧꯔꯤꯕꯅꯤꯀꯣ꯫ ꯑꯁꯨꯝꯅ ꯍꯥꯏꯔꯝꯂꯒ ꯑꯃꯥꯏꯕꯗꯣ ꯃꯄꯥꯟꯗ ꯄꯔꯞ ꯊꯣꯛꯈꯤ꯫ ꯃꯇꯧ ꯑꯁꯨꯝꯅ ꯃꯍꯥꯛꯅ ꯃꯄꯥꯟꯗ ꯊꯣꯛꯂꯒ ꯂꯩꯔꯤꯕꯁꯤꯡ ꯑꯗꯨꯗ ꯍꯥꯏꯔꯤ, ꯍꯧꯖꯤꯛ ꯂꯤꯂꯤꯆꯥꯒꯤ ꯃꯁꯥ ꯃꯅꯨꯡꯗ ꯆꯪꯂꯤꯕ ꯊꯋꯥꯏ ꯃꯤꯔꯦꯜ ꯐꯠꯇꯕ ꯇꯤꯃꯨ ꯂꯥꯏꯃꯨꯁꯤꯡ ꯑꯁꯤ ꯌꯥꯝꯅ ꯊꯨꯅ ꯂꯥꯏ ꯈꯨꯔꯨꯝꯂꯒ ꯇꯥꯟꯊꯣꯛꯍꯧꯗꯕ ꯇꯥꯔꯒꯗꯤ ꯑꯉꯥꯡ ꯑꯁꯦ ꯁꯣꯏꯗꯅꯃꯛꯀꯤ ꯁꯤꯔꯒꯅꯤ꯫ ꯃꯔꯝ ꯑꯗꯨꯅ ꯑꯩꯈꯣꯏ ꯉꯁꯤꯒꯤ ꯅꯨꯃꯤꯠꯇ ꯂꯥꯏ ꯈꯨꯔꯨꯝꯕ ꯑꯁꯦ ꯂꯣꯏꯁꯤꯟꯗꯕ ꯁꯨꯡꯌꯥ ꯌꯥꯗꯕꯅꯤ꯫ ꯑꯗꯨꯅ ꯗꯦꯁꯥ ꯎꯄꯥꯏ ꯇꯧꯗꯨꯅ ꯂꯣꯏꯁꯤꯟꯅꯕꯒꯤꯗꯃꯛ ꯌꯥꯝꯅ ꯀꯟꯅ ꯍꯣꯠꯅꯒꯗꯕꯅꯤ ꯍꯥꯏꯗꯨꯅ ꯂꯩꯔꯤꯕꯁꯤꯡ ꯑꯗꯨꯗ ꯍꯥꯏꯔꯛꯄꯗꯒꯤ ꯃꯌꯥꯝꯁꯨ ꯍꯧ ꯇꯧꯗꯨꯅ ꯂꯥꯏ ꯈꯨꯔꯨꯝꯅꯕ ꯁꯦꯝꯕ ꯁꯥꯕ ꯄꯨꯡꯂꯣꯏ ꯂꯣꯏꯔꯤ꯫ ꯃꯁꯤꯒꯤ ꯃꯇꯨꯡ ꯑꯍꯜ ꯑꯃꯒꯤ ꯃꯅꯥꯛꯇ ꯃꯨꯀꯥꯁꯅꯥ ꯆꯪꯁꯤꯜꯂꯛꯂꯤ ꯑꯗꯨꯒ ꯈꯨꯔꯥ, ꯀꯔꯤꯒꯨꯝꯕ ꯑꯃꯠꯇ ꯍꯪꯖꯒꯦ꯫ ꯃꯗꯨꯗ ꯑꯍꯜ ꯑꯗꯨꯅ ꯀꯔꯤ ꯑꯣꯏꯔꯕꯅꯣ ꯏꯕꯨꯡꯉꯣ? ꯃꯗꯨꯗ ꯃꯨꯀꯥꯁꯅꯥꯅ ꯌꯨꯝ ꯑꯁꯤꯕꯨ ꯀꯌꯥꯝ ꯀꯨꯏꯔꯕꯒꯦ ꯁꯥꯕ? ꯅꯧꯅ ꯁꯥꯒꯠꯂꯛꯄꯗꯤ ꯃꯥꯜꯂꯤ꯫ ꯑꯗꯨꯒ ꯌꯨꯝ ꯑꯁꯤ ꯅꯍꯥꯟꯋꯥꯏꯒꯤ ꯃꯇꯝꯗ ꯁꯥꯕ ꯃꯇꯝꯗ ꯀꯔꯤ ꯊꯧꯗꯣꯛ ꯊꯣꯛꯈꯤꯕꯒꯦ? ꯑꯗꯨꯒ ꯃꯈꯣꯏꯅ ꯌꯨꯝ ꯁꯥꯔꯤꯕ ꯃꯐꯝ ꯑꯁꯤ ꯅꯍꯥꯟꯋꯥꯏꯒꯤ ꯃꯇꯝꯗꯁꯨ ꯃꯤ ꯂꯩꯅꯔꯝꯕ꯭ꯔꯥ? ꯑꯗꯨꯝꯅ ꯍꯪꯂꯝꯕꯗ ꯑꯍꯜ ꯑꯗꯨꯅ, ꯏꯕꯨꯡꯉꯣ, ꯌꯨꯝꯐꯝ ꯑꯁꯤ ꯅꯍꯥꯟꯋꯥꯏꯗꯒꯤ ꯂꯩꯔꯛꯂꯕ ꯌꯨꯝꯐꯝꯅꯤ꯫ ꯊꯥꯏꯅ ꯃꯄꯥ ꯃꯄꯨ ꯍꯥꯛꯇꯛꯇꯒꯤ ꯊꯝꯕꯤꯔꯝꯂꯕ ꯌꯨꯝꯐꯝꯅꯤ꯫ ꯌꯨꯝꯐꯝ ꯑꯁꯤꯗꯁꯨ ꯐꯖꯔꯕ ꯌꯨꯝ ꯑꯃꯁꯨ ꯂꯩꯔꯝꯃꯤ꯫ ꯍꯥꯏꯔꯤꯕ ꯌꯨꯝ ꯑꯗꯨ ꯁꯤꯗꯣꯛꯂꯒ ꯍꯧꯖꯤꯛ ꯃꯈꯣꯏꯅ ꯂꯩꯔꯤꯕ ꯆꯥꯎꯔꯕ ꯌꯨꯝ ꯑꯁꯤ ꯃꯈꯣꯏꯒꯤ ꯑꯣꯏꯅ ꯁꯥꯗꯨꯅ ꯂꯩꯖꯔꯤꯕꯅꯤ꯫ ꯑꯗꯨꯅ ꯌꯨꯝ ꯑꯁꯤ ꯁꯥꯕ ꯃꯇꯝꯗ ꯀꯔꯤꯒꯨꯝꯕ ꯊꯧꯗꯣꯛ ꯋꯥꯊꯣꯛ ꯑꯃꯠꯇꯗꯤ ꯊꯣꯛꯈꯤꯕ ꯂꯩꯇꯦ꯫ ꯍꯟꯗꯛ ꯈꯛꯇꯅꯤ ꯇꯧꯔꯛꯂꯤꯕ ꯑꯁꯤꯗꯤ ꯏꯕꯨꯡꯉꯣ꯫ ꯑꯗꯨꯝꯅ ꯍꯥꯏꯔꯛꯄꯗ ꯃꯨꯀꯥꯁꯅꯥꯅ, ꯐꯔꯦ ꯑꯗꯣ ꯏꯕꯨꯡꯉꯣ ꯇꯣꯝꯄꯣꯛꯀꯤ ꯃꯍꯥꯛꯀꯤ ꯃꯃꯥ ꯃꯄꯥ ꯁꯥꯒꯩ ꯅꯥꯇꯩ ꯃꯈꯣꯏꯒꯤ ꯃꯄꯨ ꯍꯣꯏ ꯂꯥꯏ ꯇꯤꯟ ꯁꯥꯟꯅꯔꯝꯕ ꯃꯥꯏꯕ ꯁꯥꯔꯝꯕꯒꯤ ꯋꯥꯔꯤ ꯀꯀꯥꯗꯤ ꯃꯌꯥꯝ ꯈꯪꯕꯤꯕ꯭ꯔꯣ? ꯑꯗꯨꯝꯅ ꯍꯥꯏꯔꯛꯄꯗ ꯃꯤꯑꯣꯏ ꯑꯃꯠꯇꯅ ꯇꯣꯝꯄꯣꯛꯀꯤ ꯃꯄꯥ ꯃꯄꯨ ꯑꯃꯠꯇ ꯃꯥꯏꯕ ꯑꯣꯏꯔꯝꯈꯤꯗꯦ꯫ ꯑꯗꯨꯕꯨ ꯃꯈꯣꯏꯒꯤ ꯃꯈꯨꯔꯥꯇꯣꯟ ꯑꯗꯨꯗꯤ ꯃꯥꯏꯕ ꯑꯣꯏꯕꯇ ꯅꯠꯇꯅ ꯂꯥꯏꯁꯨ ꯁꯥꯟꯅꯔꯝꯃꯤ ꯍꯥꯏꯗꯨꯅ ꯍꯥꯏꯔꯛꯂꯤ꯫ ꯋꯥꯐꯝ ꯑꯗꯨ ꯇꯥꯕꯗ ꯃꯨꯀꯥꯁꯅꯥꯅ, ꯍꯣꯏ ꯑꯗꯨꯕꯨꯗꯤ ꯑꯩꯁꯨ ꯈꯪꯂꯦ꯫ ꯃꯃꯥꯡ ꯃꯇꯝꯗ ꯑꯃꯥꯏꯕ ꯈꯣꯃꯩꯅ ꯁꯤꯖꯤꯟꯅꯔꯝꯕ ꯇꯤꯃꯨ ꯂꯩꯃꯨ ꯃꯌꯥꯝ ꯑꯃ ꯑꯩꯅ ꯅꯝꯁꯤꯟꯈ꯭ꯔꯤꯕꯅꯤ꯫ ꯃꯗꯨꯕꯨ ꯑꯃꯨꯛ ꯍꯟꯅ ꯁꯥꯐꯣꯡꯂꯛꯄ ꯌꯥꯏ ꯍꯥꯏꯅꯁꯨ ꯑꯩꯅ ꯍꯥꯏꯈꯤꯕꯅꯤ꯫ ꯃꯗꯨꯃꯛ ꯍꯧꯖꯤꯛ ꯊꯣꯛꯂꯔꯦ꯫ ꯐꯔꯦ, ꯃꯁꯤꯇꯕꯨ ꯈꯪꯒꯦ ꯍꯥꯏꯗꯅ ꯃꯌꯥꯝ ꯀꯧꯖꯔꯤꯕꯅꯤ꯫ ꯑꯗꯨꯒ ꯂꯥꯏ ꯇꯤꯟ ꯈꯣꯏꯔꯝꯕ ꯑꯁꯤꯗ ꯃꯌꯥꯝꯁꯨ ꯁꯔꯨꯛ ꯌꯥꯎꯕꯤꯌꯨ꯫ ꯑꯁꯨꯝꯅ ꯍꯥꯏꯅꯔꯤꯉꯩ ꯇꯣꯝꯄꯣꯛ ꯌꯨꯝꯗ ꯄꯔꯞ ꯍꯥꯊꯨ ꯄꯣꯠꯂꯝ ꯆꯩꯔꯝ ꯃꯌꯥꯝ ꯑꯃ ꯂꯩꯔꯒ ꯍꯜꯂꯛꯂꯤ꯫ ꯃꯇꯝ ꯑꯗꯨꯗ ꯂꯇꯥꯅ ꯌꯥꯝꯅ ꯁꯥꯎꯅ, ꯑꯣꯖꯥ ꯃꯥꯏꯕꯅ ꯅꯉꯣꯟꯗ ꯀꯔꯤ ꯍꯥꯏꯈꯤꯒꯦ? ꯑꯗꯨꯒ ꯇꯧꯔꯛꯂꯤꯕꯁꯤꯅ ꯀꯔꯤꯅꯣ? ꯑꯗꯨꯝꯅ ꯍꯥꯏꯔꯛꯄꯗ ꯇꯣꯝꯄꯣꯛꯅ, ꯑꯩ ꯇꯉꯥꯏ ꯐꯗꯕꯗꯒꯤ ꯊꯕꯛꯁꯤꯡ ꯑꯁꯤ ꯇꯧꯗ ꯌꯥꯗꯗꯅ ꯇꯧꯔꯤꯕꯅꯤ꯫ ꯌꯥꯔꯦꯁꯦ, ꯀꯣꯟꯅ ꯍꯥꯏꯅꯔꯁꯤ, ꯃꯤꯌꯥꯝ ꯇꯤꯜꯂꯒ ꯈꯟꯅꯕ ꯍꯧꯅꯗꯦ꯫ ꯑꯁꯨꯝꯅ ꯍꯥꯏꯔꯛꯄ ꯂꯇꯥꯗꯤ ꯌꯥꯝꯅ ꯁꯥꯎꯔꯤ, ꯀꯔꯤꯃꯠꯇ ꯊꯋꯥꯏ ꯋꯥꯑꯣꯏꯕꯤꯗꯦ ꯍꯥꯏꯗꯨꯅ꯫ ꯃꯇꯝ ꯑꯗꯨꯗ ꯇꯣꯝꯄꯣꯛꯅ, ꯊꯋꯥꯏ ꯋꯥꯑꯣꯏꯗꯕ ꯅꯠꯇꯦꯅꯦ ꯅꯪꯕꯣ, ꯑꯩꯁꯨ ꯍꯣꯕꯦ ꯂꯥꯛꯂꯤꯕꯁꯤꯅꯤ꯫ ꯏꯆꯥꯅꯨꯄꯤꯗꯤ ꯀꯝꯗꯧꯈ꯭ꯔꯦ? ꯑꯗꯨꯝꯅ ꯍꯥꯏꯔꯛꯄꯗ ꯂꯇꯥꯅ, ꯇꯧꯔꯤꯕꯁꯤ ꯌꯦꯡꯉꯨꯁꯤ ꯍꯥꯏꯗꯨꯅ ꯌꯦꯡꯍꯜꯂꯤ꯫ ꯇꯣꯝꯄꯣꯛꯅ ꯃꯆꯥꯅꯨꯄꯤꯒꯤ ꯃꯅꯥꯛꯇ ꯆꯪꯁꯤꯜꯂꯛꯇꯨꯅ ꯃꯍꯥꯛꯁꯨ ꯑꯣꯏꯔꯤꯕ ꯐꯤꯕꯝ ꯑꯗꯨꯗ ꯌꯦꯡꯅꯔꯤ꯫ ꯃꯁꯤꯒꯤ ꯃꯇꯨꯡ ꯍꯧꯖꯤꯛꯇꯤ ꯊꯕꯛ ꯑꯁꯤ ꯍꯧꯔꯁꯤ, ꯂꯥꯏ ꯇꯥꯜꯂꯁꯤ꯫ ꯅꯆꯥꯅꯨꯄꯤ ꯂꯤꯂꯤꯆꯥꯒꯤ ꯍꯛꯆꯥꯡꯗ ꯆꯪꯂꯝꯕ ꯊꯋꯥꯏ ꯃꯤꯔꯦꯜ ꯐꯠꯇꯕꯁꯤꯡꯁꯨ ꯑꯩꯅ ꯂꯣꯏꯅꯃꯛ ꯇꯥꯟꯊꯣꯛꯂꯒꯅꯤ꯫ ꯑꯗꯨꯒ ꯌꯨꯝ ꯑꯁꯤꯒꯤ ꯑꯀꯣꯏꯕꯗ ꯀꯣꯏꯆꯠ ꯆꯠꯇꯨꯅ ꯂꯩꯔꯝꯕ ꯅꯈꯣꯏꯒꯤ ꯈꯨꯔꯥꯇꯣꯟ ꯈꯣꯃꯩꯅ ꯁꯥꯟꯅꯔꯝꯕ ꯐꯠꯇ꯭ꯔꯕ ꯇꯤꯃꯨ ꯂꯥꯏꯃꯨꯁꯤꯡ ꯑꯗꯨꯁꯨ ꯃꯄꯨꯡ ꯐꯥꯅ ꯂꯣꯏꯁꯤꯜꯂꯁꯤ ꯍꯥꯏꯗꯨꯅ ꯑꯃꯥꯏꯕ ꯃꯨꯀꯥꯁꯅꯥꯅ ꯂꯥꯏ ꯈꯨꯔꯝꯂꯛꯂꯤ꯫ ꯃꯇꯧ ꯑꯁꯨꯝꯅ ꯂꯤꯂꯤꯆꯥꯒꯤ ꯊꯋꯥꯏ ꯃꯤꯔꯦꯜ ꯑꯗ ꯆꯪꯉꯒ ꯂꯩꯔꯤꯕ ꯇꯤꯃꯨ ꯂꯥꯏꯃꯨꯁꯤꯡ ꯑꯗꯨꯁꯨ ꯑꯃꯥꯏꯕ ꯃꯨꯀꯥꯁꯅꯥꯅ ꯂꯩꯋꯥ ꯃꯟꯇ꯭ꯔ ꯀꯌꯥ ꯁꯣꯟꯗꯨꯅ ꯌꯥꯝꯅ ꯀꯟꯅ ꯆꯤꯡꯊꯣꯔꯛꯂꯤ꯫ ꯑꯗꯨꯝꯅ ꯇꯧꯔꯛꯄꯗ ꯂꯤꯂꯤꯆꯥ ꯌꯥꯝꯅ ꯀꯟꯅ ꯀꯞꯂꯤ꯫ ꯃꯁꯤꯗꯒꯤꯗꯤ ꯇꯣꯝꯄꯣꯛꯅ ꯑꯃꯥꯏꯕ ꯃꯨꯀꯥꯁꯅꯥꯗ, ꯏꯆꯥꯅꯨꯄꯤꯁꯤ ꯌꯥꯝꯅ ꯀꯟꯅ ꯀꯞꯂꯤ, ꯃꯍꯥꯛ ꯋꯥꯔꯕ ꯃꯥꯜꯂꯦ ꯍꯥꯏꯔꯤ꯫ ꯃꯇꯝ ꯑꯗꯨꯗ ꯃꯨꯀꯥꯁꯅꯥꯅ, ꯀꯔꯤꯃꯠꯇ ꯂꯥꯡꯒꯅꯨ, ꯅꯆꯥꯅꯨꯄꯤꯗꯣ ꯆꯦꯛꯁꯤꯟꯅ ꯐꯥꯔꯒ ꯊꯝꯃꯨ, ꯆꯦꯟꯈꯤ ꯂꯥꯛꯈꯤꯅꯤ꯫ ꯍꯧꯖꯤꯛ ꯑꯔꯣꯏꯕ ꯑꯣꯏꯅ ꯇꯧꯔꯛꯀꯗꯧꯔꯤꯕ ꯊꯕꯛ ꯑꯁꯤꯗ ꯁꯨꯡꯁꯣꯏꯗꯅ ꯌꯥꯝꯅ ꯁꯥꯊꯤꯕ ꯊꯕꯛ ꯑꯃꯗꯤ ꯁꯣꯏꯗꯅ ꯇꯧꯔꯛꯂꯒꯅꯤ꯫ ꯃꯗꯨ ꯑꯩꯈꯣꯏ ꯃꯌꯥꯝ ꯊꯦꯡꯅꯃꯤꯟꯅꯒꯗꯕꯅꯤ꯫
ꯑꯁꯨꯝꯅ ꯍꯥꯏꯔꯝꯂꯒ ꯑꯃꯥꯏꯕ ꯃꯨꯀꯥꯁꯅꯥꯅ ꯂꯩꯃꯥꯏꯗ ꯊꯝꯂꯤꯕ ꯁꯤꯟꯗꯨꯔꯁꯤꯡ ꯑꯗꯨꯒꯤ ꯃꯔꯛ ꯑꯗꯨꯗ ꯈꯨꯗꯣꯝꯕꯤ ꯑꯃꯗꯤ ꯈꯨꯌꯥꯏ ꯑꯅꯤ ꯄꯨꯟꯁꯤꯟꯅꯔꯒ ꯈꯨꯠꯁꯥ ꯑꯇꯩꯅ ꯇꯥꯁꯤꯜꯂꯒ ꯁꯤꯟꯗꯨꯔ ꯂꯩꯔꯤꯕ ꯑꯗꯨꯗ ꯈꯨꯗꯣꯝꯕꯤꯅ ꯅꯝꯂꯒ ꯂꯩꯋꯥ ꯈꯔ ꯃꯨꯔꯨꯝ ꯃꯨꯔꯨꯝ ꯁꯣꯜꯂꯤ ꯑꯗꯨꯒ ꯃꯀꯣꯛ ꯑꯗꯨꯁꯨ ꯎꯔꯨ ꯎꯔꯨ ꯍꯥꯏꯔꯤ ꯑꯗꯨꯝꯅ ꯇꯧꯔꯕ ꯃꯇꯨꯡꯗ ꯈꯨꯗꯣꯝꯕꯤ ꯅꯝꯂꯤꯕ ꯍꯥꯏꯕꯗꯤ ꯁꯤꯟꯗꯨꯔꯗ ꯅꯝꯂꯤꯕ ꯈꯨꯗꯣꯝꯕꯤ ꯑꯃꯗꯤ ꯈꯨꯠꯁꯥꯗꯣ ꯇꯞꯅ ꯂꯧꯈꯠꯂꯛꯂꯤ ꯑꯗꯨꯒ ꯅꯥꯀꯟꯗ ꯂꯩꯔꯤꯕ ꯂꯩ ꯃꯌꯥꯝ ꯑꯃ ꯂꯩꯔꯤꯕꯗꯨꯗꯒꯤ ꯂꯩ ꯑꯃ ꯇꯞꯅ ꯄꯥꯏꯈꯠꯂꯛꯏ ꯑꯗꯨꯒ ꯁꯤꯟꯗꯨꯔ ꯂꯩꯔꯤꯕꯗꯨꯗ ꯄꯣꯞ ꯄꯣꯞ ꯊꯣꯝꯃꯤ ꯑꯁꯨꯝꯅ ꯁꯤꯟꯗꯨꯔ ꯑꯗꯨꯗ ꯄꯣꯞ ꯄꯣꯞ ꯊꯣꯝꯂꯕ ꯃꯇꯨꯡꯗ ꯂꯩ ꯑꯗꯣ ꯂꯩꯋꯥ ꯈꯔ ꯁꯣꯜꯂꯒ ꯏꯃꯨꯡꯗ ꯄꯔꯞ ꯄꯨꯁꯤꯜꯂꯛꯂꯤ ꯑꯗꯨꯒ ꯂꯤꯂꯤꯆꯥꯒꯤ ꯃꯔꯥꯏꯕꯛꯇ ꯄꯣꯞ ꯄꯣꯞ ꯂꯥꯎꯅ ꯊꯣꯝꯃꯨꯕꯗ ꯂꯤꯂꯤꯆꯥ ꯏꯈꯪ ꯈꯪꯍꯧꯗꯅ ꯃꯌꯥꯗꯒꯤ ꯏ ꯐꯨꯔꯨꯛ ꯂꯥꯎꯅ ꯀꯥꯝꯊꯣꯔꯛꯏ ꯃꯁꯤꯗꯒꯤ ꯂꯤꯂꯤꯆꯥ ꯍꯧꯅ ꯍꯧꯅ ꯀꯞꯂꯤ ꯂꯤꯂꯤꯆꯥꯅ ꯑꯗꯨꯛ ꯍꯧꯅ ꯀꯞꯂꯤꯕꯗꯨ ꯃꯃꯤꯠꯇꯤ ꯁꯨꯡꯄꯥꯡ ꯄꯥꯡꯕ ꯅꯠꯇꯦ ꯇꯧꯔꯤꯕ ꯑꯁꯤꯗ ꯂꯩꯔꯤꯕ ꯄꯨꯝꯅꯃꯛꯅ ꯂꯤꯂꯤꯆꯥ ꯁꯣꯏꯗꯅꯃꯛꯀꯤ ꯁꯤꯔꯒꯅꯤ ꯑꯉꯥꯡꯁꯦ ꯐꯔ ꯍꯥꯏꯔꯦ ꯋꯥꯕꯅ ꯍꯥꯏꯗꯨꯅ ꯃꯌꯥꯝꯗꯣ ꯌꯥꯝꯅ ꯅꯨꯡꯉꯥꯏꯇꯅ ꯍꯥꯏꯅꯔꯤ ꯃꯁꯤꯒꯤ ꯃꯇꯨꯡ ꯑꯃꯥꯏꯕ ꯃꯨꯀꯥꯁꯅꯥꯅ ꯂꯤꯂꯤꯆꯥꯒꯤ ꯃꯁꯥ ꯑꯗꯨꯗ ꯈꯨꯕꯥꯛ ꯑꯗꯨꯗ ꯂꯩꯋꯥ ꯈꯔ ꯁꯣꯜꯂꯒ ꯆꯔ ꯆꯔ ꯅꯥꯟꯊꯔꯛꯏ ꯑꯁꯨꯝꯅ ꯅꯥꯟꯊꯔꯛꯄꯗ ꯂꯤꯂꯤꯆꯥ ꯌꯥꯝꯅ ꯍꯧꯅ ꯂꯥꯎꯔꯒ ꯃꯌꯥꯒꯗꯣ इहिंग नहिंग साना हिगलक्ली मयादगी इ हैथखिबा कामथोखिबा अदुना मरम मोरका मयागादो इन पुंगांग nganglabari मया हिगलगा आमाइबा मुकासना यिंगलगा ngangguna करिगुम्बा खरा गुरुंग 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 सौदुनु nganगली मतम मर्द मुकासना ना इहि नंग अइगोंदा धमका तौबगा सु लेप्रिने फरे फरे अदुदि नंग हंदमुका सु खांगबा ngambra यिंगु असुमना हारमलगा ngasai mahana porpa lei ado amu hanna leiwa ama sulaga lilicha ki thajinda git nami matam marta lilicha kanagum amana thajinda haigatana kausilakpa thinjilakpagi mawongta sor phungatuna mamai ngangsang ngangna sugatuna leiri lilicha masa thekatuna mahaki singli nauri punamuk puthokuna sor phunbagum leikhiba asida leiriba imungi miyoi punamak loina pakhanari angang asi sodana siragani haiduna limpu ngangnari ba do lata amadi tompok su taribani tompokna amaiba mukasana ti yinglaga oja kalino toriba sibo haibagi mawongda mamit aduna yingni mukasana tompokta ga hanna yengba janati toriba si achoba lanphamba masungnabaga chap manakri matamasida lilicha yamna hauna nokthorakli aduga amaiba mukasana da wansiduna hairi karisu leitaba amaiba nangumnasu aikhoi bayambu taranaba honajaba ka sari nari leirabadi ngasi nongandinagi manungta tanba ngamnaba honajaw karigumbada nonganbana hankrabadi nahak amadi nupi macha ase loirabani khanguhai asumna hairaga hauna nokli matamarda mukasana na ho adumna ngashaina hairabadi kayada nungsirege se ngashaina nangdi naro londe do lauraga kaplaga da sumlei haujikti nangna wa nganglabanina aina khangle aina ngamlagani haibasi fare no ngandringai manungda loisallu haiba natro leiramo khangani dana nakhoi mi usitaba saradana sahi kunthraga humdoi hena maiba ke sinpham masita lerekleba aibu masak khangdaba saradana mukasana amaiba kayagi mati haibagi haibadu khanghanba taredana hujikti asumna hairaga mukasana parap mapalda thokri aduga lei kharabu makutna suru noi khaiduna yamna kanna karigumba ma semli aduga noi khai khraba leising aduda mahakna sindur karbu saiselli aduga sindur jaisenduna piribiri noi khaiduna totlaba leising ado amu hanna amu ba phi amadi yomsilli aduga makut ani duna lonaraga leiwa khara sonduna amuba phi machena yomsin khraba leising aduta su haduna kamsilli adugi matungda mahak hogalakli aduga khawang nongpok omchut onduna lewatinma khara solo matungda amuba mayomadu paiduna lilicha gi manak tamna changsilakli matamara lilicha hauna kapli aduga kibagi mawongda phaklang kachinda chensinduna lonanaba honari matamaduta tompok amadi lata atopa miyoi kharana lilicha bu kana namsinduna pharaka thamlibani amaiba mukasana na angangdo longthokhalaga thamu lenghan bayadi namlaga thamu hairakpadagi mayam changduna lilicha do namlaga thamlei
sayeng anida parana namli aduga khara amana makhwangi ningjonda namli aduga miyoi amana khuru amadi khukjingda namli bani asumna namduna thamlaba matungda amaiba mukasana changsillaklaga lilichada hairi ai nang hojikti khangamlagani na ha amaiba mukasana haibasi kayagi matik sathibage haibado masi nang ngasidagi adama khanghauragadabani hayeng aina siramdai phawban hak kawba yadiko nang na halu yadrabani na namdana satpa tare asumna haramnaga mukasana na amuba phi amagi mayomda yomlaga purakliba laising yauriba phi mayom ado mahana lewa khara solaga susu haduna kamsillaga lilisagi mathawak manangan amadi laibukna singbada pop launa sum phurai matamar lilisa khangba lakpa ngamdraba malis jingthekpagum yamna kana lauri aduga masa punamak ado musilakle tawriba sida tompu amati lata ꯑꯩꯈꯣꯏꯒꯤ ꯏꯆꯥꯅꯨꯄꯤꯁꯤꯕꯨ ꯁꯤꯒꯗꯧꯔꯤꯕ꯭ꯔꯥ ꯍꯥꯏꯗꯨꯅ ꯃꯤꯄꯥꯏꯖꯅ ꯌꯦꯡꯂꯛꯏ ꯃꯇꯝ ꯑꯗꯨꯗ ꯑꯃꯥꯏꯕ ꯃꯨꯀꯥꯁꯅꯥꯅ ꯀꯔꯤꯃꯠꯇ ꯇꯧꯔꯣꯏ ꯍꯥꯏꯕꯒꯤ ꯃꯑꯣꯡꯗ ꯃꯈꯨꯠꯅ ꯏꯪꯒꯤꯠ ꯇꯧꯔꯤ ꯑꯗꯨꯒ ꯅꯈꯣꯏ ꯋꯥ ꯉꯥꯡꯉꯛꯀꯅꯨ ꯍꯥꯏꯗꯨꯅꯁꯨ ꯍꯥꯏꯔꯤ ꯃꯁꯤꯗꯒꯤꯗꯤ ꯃꯨꯀꯥꯁꯅꯥꯅ ꯂꯩꯋꯥ ꯈꯔ ꯁꯣꯜꯂꯒ ꯅꯪ ꯊꯣꯛꯂꯛꯎ ꯌꯥꯗ꯭ꯔꯕꯅꯤꯅ ꯐꯔꯦꯀꯣ ꯍꯥꯏꯔꯝꯂꯒ ꯂꯤꯂꯤꯁꯥꯒꯤ ꯃꯅꯪꯒꯟ ꯑꯗꯨꯗ ꯃꯍꯥꯛꯅ ꯄꯨꯔꯛꯂꯤꯕ ꯐꯤ ꯑꯃꯨꯕꯗꯣ ꯊꯝꯂꯒ ꯒꯤꯗ꯭ꯔꯤ ꯇꯛꯂꯤ asumna taklaga nantharakpa amadi pop phurakpaduta khangawduna lilisa yamna kana lauraga mahak tumina leikhri loromliba adusu miyoi mari manga manaraga amuktang da hauna makoi punna lawminabagi mawngni adusu makol singado yamna kana hauna nupa nupi yansinaba khonjena lawromlibani lilisa na adumna tumini hek leikhibaga amaiba mukasana na nachanupigi thorom loire mapada chakhriba singasi amuka talukhige asum naram laga mukasana gam thukiba aduda lairiba miyoi sing adu ingangai masidagidi mapalda parap thoroklaga mukasana na hingkhol nung akoibada koilei leidunu jingni aduga leiwa khara solaga ngasai mahakna paikhiba langthrai tairen amadi khongnang potki manana chingba yawroba ising khujai amaga loinana chaithokhtuna yumge koibaduda murum sonduna chatli aduga leiramba mi makhaisu mahanga loina mak sengdokpiri mataw asumna tawduna yum adutta tinjat layat lamba punamak ado amaiba mukasana na loina mak hoidokri tanthokri masigi matungdagidi amaiba mukasana na lai khurambadu pungloi losilladuna lai khurambada changba la amadi laina chingba punamak adu mafam sana thamjinkhri aduga achouba la amagi mayumda kuyom oina khayom laktuna payana krak lakna punsankhri madugi matungda tompok ton sinduna hairi hai bungo tompok nakoi kharaga tawduna masigi mayo masi phut ahum muki changluna tawthoklaga phumjankhro aduga mathaktane sese masigi ne tarel pungphai yawraba ising asiklona na mafam adu makata haidoklaga thanamu aduga ne nachinda sumna hayuko namlabani pharabani amukhanna lakpa yati hairamko aduga hanna yengamdana ai nak tamna lau ai gi sak udribu phawbadi tung hanna yengba yati koi bungo taning khonjal tarabasu kaurnuko adumna hairakpata muka sanagi manakta leiriba tompokna hoi waja haiduna mukoi miyoi ama ani ga tawduna parap chakri matawasumna yumgi yanakha mukoi gi maninglomda leiriba khomaina laisanaramba pukri adugi manakta changsillaktuna aruba phut ahumuk luba kom ama tawthokli madugi matungda kom aduta ngasaigi khayomado thadakraba matung leibak sijalli aduga leibak atu sujallamnaba matungda leibak adugi mathakta tarel pungphai sing adu thamlaga namlabani pharabani haiduna hairanlaba matungda makoi parap lakli masigi matung amaiba mukasana gi manak choksallaklabada tompok amadi jaminaruba sing aduna hojikti loirabara oza haiduna hangakli matamaduda mukasana na yare hojikti kari amada taroklaroi hojikti lai khurumba haibadu loirabani aduna thong thakliba kherasing asi mayam punna chaminarasi asumna haiduna hauriba kherado mayamna tawduna punna chaminaraba matung mayamsu loinaba hanakri masigi matungdagidi amaiba mukasana su mayumda hankri mataw wasumna tawduna numit
ꯅꯤꯅꯤ ꯍꯨꯝꯅꯤ ꯍꯧꯈ꯭ꯔꯕ ꯃꯇꯨꯡ ꯂꯤꯂꯤꯁꯥꯁꯨ ꯅꯣꯡꯃ ꯅꯣꯡꯃꯒꯤ ꯐꯒꯠꯂꯛꯇꯨꯅ ꯍꯧꯖꯤꯛꯇꯤ ꯀꯔꯤꯁꯨ ꯇꯧꯈꯤꯗ꯭ꯔꯦ ꯑꯗꯨꯒ ꯌꯨꯝ ꯑꯗꯨꯗ ꯇꯝꯅꯔꯝꯕ ꯑꯀꯤ ꯑꯈꯪ ꯅꯪꯂꯝꯕ ꯄꯨꯝꯅꯃꯛ ꯑꯗꯨꯁꯨ ꯂꯣꯏꯅꯃꯛ ꯐꯈ꯭ꯔꯦ꯫ ꯃꯁꯤꯗꯒꯤꯗꯤ ꯇꯣꯝꯄꯣꯛꯀꯤ ꯏꯃꯨꯡ ꯃꯅꯨꯡꯗ ꯅꯨꯡꯉꯥꯏ ꯌꯥꯏꯕꯤ ꯃꯔꯥꯡ ꯀꯥꯏꯅ ꯃꯍꯧꯁꯥꯒꯤ ꯄꯨꯟꯁꯤꯗ ꯍꯟꯖꯤꯟꯗꯨꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯈ꯭ꯋꯥꯏ ꯈꯤꯕꯤꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫